ꯑꯩ ꯏꯁꯥꯁꯤ ꯈꯣꯟꯖꯦꯜ ꯊꯣꯛꯅ ꯂꯥꯎ ꯈꯣꯡꯕꯗꯤ ꯉꯝꯂꯔꯣꯏ ꯍꯥꯏꯕ ꯈꯪꯂꯦ꯫ ꯐꯤꯕꯝ ꯑꯃꯗꯅꯤ ꯑꯩ ꯂꯩꯔꯝꯂꯤꯕꯁꯤ꯫ ꯁꯤꯅꯥꯈꯣꯜꯗ ꯉꯥꯎꯔꯕ ꯑꯃꯝꯕ ꯂꯛ ꯑꯁꯤꯗ ꯀꯗꯥꯏꯗ ꯑꯩꯅ ꯂꯩꯔꯤꯕ? ꯑꯣ, ꯆꯨꯝꯃꯤꯗꯅ꯫ ꯑꯩ ꯉꯁꯥꯏ ꯈꯨꯜ ꯑꯁꯤꯒꯤ ꯋꯥꯡꯃꯗ ꯊꯣꯛꯂꯛꯄꯗ ꯃꯊꯣꯡ ꯈꯪꯗꯕ ꯑꯀꯟꯕ ꯁꯥꯐꯨ ꯑꯃꯅ ꯏꯁꯥꯗ ꯌꯩꯈꯤꯕꯒꯨꯝ ꯇꯧꯕꯅꯤ꯫ ꯃꯗꯨꯗꯒꯤ ꯑꯩ ꯋꯥꯈꯜ ꯃꯄꯨꯡ ꯐꯥꯅ ꯃꯥꯡꯈ꯭ꯔꯦ꯫ ꯍꯧꯖꯤꯛꯇꯃꯛ ꯑꯩꯉꯣꯟꯗ ꯋꯥꯈꯜ ꯂꯥꯛꯄ ꯃꯇꯝꯁꯤꯗ ꯑꯣꯏꯔꯤꯕ ꯐꯤꯕꯝ, ꯏꯁꯥꯁꯤ ꯃꯁꯤ ꯂꯦꯡꯕ ꯑꯃꯠꯇ ꯉꯝꯗ꯭ꯔꯦ꯫ ꯌꯦꯠ ꯊꯪꯕ ꯈꯨꯠ ꯑꯁꯤ ꯈꯛꯇꯃꯛ ꯉꯥꯏꯔꯦ ꯑꯩꯅ ꯈꯨꯠꯁꯥꯁꯤ ꯂꯦꯡꯕ ꯉꯝꯂꯤꯕ꯫ ꯈꯨꯠꯁꯥꯁꯤꯗ ꯑꯩꯅ ꯃꯅꯤꯌꯥꯏ ꯑꯣꯏꯕꯁꯤꯃꯗꯤ ꯆꯦꯛꯁꯤꯟꯅ ꯄꯥꯏꯔꯒ ꯂꯩꯔꯝꯂꯤꯗꯨꯅ ꯑꯣꯏ ꯊꯪꯕ ꯈꯨꯠꯁꯨ ꯃꯊꯦꯛ ꯑꯍꯨꯝ ꯊꯣꯛꯅ ꯊꯦꯛꯂꯦ꯫ ꯃꯥꯏ ꯑꯣꯏ ꯊꯪꯕꯁꯤꯁꯨ ꯂꯦꯡꯉꯝꯗ꯭ꯔꯦ꯫ ꯈꯣꯡ ꯑꯣꯏ ꯊꯪꯕꯁꯤꯒꯤ ꯁꯩꯉꯥꯈꯣꯜꯁꯤꯅ ꯑꯃꯨꯛꯇ ꯑꯣꯏꯕ ꯐꯤꯕꯝ ꯑꯃ ꯇꯥꯗ꯭ꯔꯦ꯫ ꯑꯌꯨꯝ ꯁꯤꯗꯕ, ꯏꯇꯥꯎ ꯅꯤꯡꯉꯝꯕ, ꯅꯍꯥꯛꯅ ꯑꯩꯒꯤ ꯏꯐꯝꯗ ꯄꯤꯅꯕꯤꯔꯛꯂꯤꯕ ꯃꯅꯤꯌꯥꯏ ꯑꯣꯏꯕꯁꯤꯒꯤ ꯃꯇꯤꯛ ꯃꯌꯥꯏ ꯃꯤꯀꯨꯞ ꯑꯁꯤꯗ ꯍꯦꯟꯅ ꯊꯣꯏꯅ ꯀꯥꯕꯁꯨ ꯑꯣꯏꯔꯁꯅꯨ ꯍꯥꯏꯅ ꯃꯈꯨꯠ ꯌꯦꯠ ꯊꯪꯕꯗꯨ ꯀꯟꯅ ꯇꯥꯁꯤꯜꯂꯒ ꯃꯄꯨꯛꯅꯤꯡ ꯑꯁꯤꯗ ꯃꯥꯒꯤ ꯍꯥꯟꯅꯒꯤ ꯁꯑꯣꯡ ꯁꯕꯥꯜ ꯑꯗꯨ ꯀꯥꯔꯣ ꯆꯦꯠꯅ ꯅꯤꯡꯖꯔꯝꯃꯤ꯫ ꯃꯗꯨꯗꯒꯤ ꯈꯪꯍꯧꯗꯅ ꯖꯔ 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 ꯃꯍꯥꯛꯀꯤ ꯃꯁꯥꯒꯤ ꯇꯦꯛꯈꯤꯕ ꯃꯃꯥꯏ ꯑꯣꯏ ꯊꯪꯕꯒꯤ ꯁꯦꯒꯥꯏꯈꯤꯕ ꯃꯈꯨꯠ ꯑꯣꯏ ꯊꯪꯕ ꯃꯊꯦꯛ ꯑꯍꯨꯝ ꯊꯣꯛꯅ ꯊꯦꯛꯄꯗꯣ ꯖꯔ ꯖꯔ ꯍꯥꯏꯗꯨꯅ ꯁꯝꯁꯤꯜꯂꯛꯂꯦ꯫ ꯍꯥꯟꯅꯒꯤ ꯐꯤꯕꯝꯗ ꯇꯞꯅ ꯇꯞꯅ ꯍꯟꯖꯤꯜꯂꯛꯂꯝꯃꯤ꯫ ꯀꯥꯔꯣꯡ ꯆꯩꯅꯥꯈꯣꯜ ꯑꯗꯨꯅ ꯑꯃꯨꯛꯇ ꯑꯣꯏꯕ ꯎꯔꯥꯎ ꯊꯔꯥꯎꯗꯨꯅ ꯈꯥꯡꯉꯤ꯫ ꯃꯃꯥꯏꯗꯣ ꯍꯥꯟꯅ ꯐꯔꯦ꯫ ꯃꯗꯨꯗꯒꯤ ꯃꯈꯨꯠ ꯑꯣꯏ ꯊꯪꯕ ꯃꯊꯦꯛ ꯑꯍꯨꯝ ꯊꯦꯛꯂꯨꯔꯕꯗꯨꯁꯨ ꯍꯥꯟꯅꯒ ꯆꯞ ꯃꯥꯟꯅꯅ ꯍꯟꯖꯤꯟꯈ꯭ꯔꯦ꯫ ꯃꯈꯣꯡ ꯑꯗꯨꯁꯨ ꯃꯉꯥꯏ ꯃꯃꯩ ꯊꯪꯅ ꯃꯁꯥ ꯃꯊꯟꯇ ꯐꯜ ꯂꯥꯎꯅ ꯆꯣꯡꯈꯠꯂꯛꯂꯦ ꯍꯥꯏꯔꯒ ꯎꯇꯦꯛ ꯎꯁꯥ ꯃꯔꯛꯇꯨꯗ ꯂꯩꯔꯝꯕꯗꯒꯤ ꯆꯤꯡꯌꯥꯒꯤ ꯊꯤꯜ ꯑꯗꯣꯝꯗ ꯃꯄꯥꯡꯒꯜ ꯏꯐ ꯐꯅ ꯆꯞꯇꯤꯡ ꯇꯤꯡꯅ ꯂꯦꯞꯂꯔꯦ꯫ ꯑꯩꯒꯤ ꯈꯣꯡ ꯈꯨꯠ ꯐꯤꯕꯝ ꯍꯥꯟꯅꯒꯤ ꯃꯑꯣꯡꯒꯨꯝꯅ ꯍꯟꯖꯤꯜꯂꯛꯂꯦꯗꯅ꯫ ꯃꯅꯤꯌꯥꯏ ꯑꯣꯏꯕ ꯅꯪꯒꯤ ꯃꯇꯤꯛ ꯃꯌꯥꯏꯁꯤꯁꯨ ꯑꯉꯛꯄꯅꯤꯀꯣ꯫ ꯅꯪꯅ ꯑꯩ ꯈꯨꯠꯇ ꯂꯣꯏꯅꯔꯕꯗ ꯑꯩꯅ ꯉꯝꯂꯣꯏꯗꯕ ꯀꯔꯤ ꯂꯩꯔꯤ? ꯎꯔꯦ, ꯑꯩꯈꯣꯏ ꯇꯝꯌꯥꯊꯦꯜ ꯈꯨꯜꯒꯤ ꯑꯀꯣꯏꯕ ꯃꯥꯡ ꯇꯨꯡ ꯈꯥ ꯋꯥꯡ ꯈꯥꯛꯄ ꯂꯩꯇꯅ ꯇꯝꯊꯤꯔꯕ ꯇꯝꯊꯤꯔꯕ ꯈꯣꯌꯨꯝ ꯌꯥꯏꯔꯝꯂꯦꯟꯒꯤ ꯍꯤꯡꯆꯥꯕ ꯑꯃꯥꯏꯕ ꯇꯣꯂꯦꯟ ꯑꯁꯤꯅ ꯃꯌꯥꯊꯦꯜ ꯈꯨꯜ ꯑꯁꯤꯕꯨ ꯇꯨꯝ ꯇꯥꯛꯅꯕ ꯍꯥꯏꯗꯨꯅ ꯍꯣꯠꯅꯔꯤ꯫ ꯈꯨꯟ ꯉꯥꯛꯄ ꯂꯥꯏꯅꯤꯡꯊꯧ ꯑꯁꯤꯅ ꯃꯉꯥꯛ ꯉꯥꯛꯊꯣꯛꯇꯨꯅ ꯆꯪꯍꯟꯗꯨꯅ ꯊꯝꯂꯤ꯫ ꯑꯩꯒꯤ ꯃꯤꯠꯇ ꯃꯌꯦꯛ ꯁꯦꯡꯅ ꯎꯔꯦ꯫ ꯑꯗꯨꯗꯤ ꯍꯧꯖꯤꯛ ꯑꯩ ꯀꯔꯤ ꯇꯧꯁꯤꯒꯦ? ꯐꯔꯦ, ꯑꯩꯅ ꯍꯧꯖꯤꯛ ꯀꯔꯝꯕ ꯂꯥꯡꯑꯣꯜ ꯂꯪꯗꯥꯏ ꯂꯧꯔꯒ ꯃꯍꯥꯛꯄꯨ ꯁꯥꯃꯌꯨꯡ ꯌꯥꯒꯦ ꯍꯥꯏꯕꯗꯨꯗꯤ ꯃꯄꯨ ꯃꯍꯥꯛꯅꯁꯨ ꯃꯤꯠ ꯀꯨꯞꯇꯨꯅ ꯌꯦꯡꯂꯁꯅꯨ꯫ ꯍꯌꯨꯝ ꯁꯤꯗꯕ ꯍꯥꯏꯅ ꯀꯥꯔꯣꯡ ꯃꯍꯥꯛꯀꯤ ꯃꯊꯃꯣꯏꯅꯨꯡ ꯑꯁꯤꯗ ꯃꯍꯥꯛꯅ ꯌꯥꯝꯅ ꯄꯥꯝꯖꯕ ꯂꯥꯡꯑꯣꯜ ꯂꯪꯗꯥꯏ ꯑꯃꯈꯛ ꯂꯧꯔꯛꯂꯤꯗꯣ꯫ ꯍꯧꯖꯤꯛ ꯃꯍꯥꯛꯅ ꯂꯧꯔꯛꯂꯤꯕ ꯂꯥꯡꯑꯣꯜ ꯂꯪꯗꯥꯏꯁꯤꯗꯤ ꯑꯆꯝꯕ ꯂꯥꯡꯑꯣꯜ ꯂꯪꯗꯥꯏ ꯑꯃ ꯅꯠꯇꯦꯗꯣ꯫ ꯃꯤꯍꯤꯡꯂꯦꯟ ꯊꯋꯥꯏꯖ ꯄꯥꯡꯊꯣꯏꯕ ꯂꯩ ꯄꯥꯏꯕ ꯈꯣꯌꯨꯝ ꯂꯥꯏꯗꯨ ꯑꯣꯟꯊꯣꯔꯛꯂꯤꯗꯣ꯫ ꯃꯊꯕꯥꯛꯇꯨꯗ ꯃꯅꯤꯌꯥꯏ ꯑꯣꯏꯕꯗꯨꯅ ꯃꯉꯥꯜ ꯐꯅ ꯐꯨꯗꯣꯛꯅ ꯉꯥꯜꯂꯤ꯫ ꯃꯈꯨꯠ ꯌꯦꯠ ꯊꯪꯕꯗꯨꯗ ꯆꯥꯎꯔꯕ ꯂꯩ ꯑꯗꯨ ꯄꯥꯏꯔꯒ ꯅꯨꯡꯁꯤꯠꯀꯤ ꯃꯃꯥꯡ ꯊꯥꯅ ꯄꯥꯏꯁꯤꯜꯂꯛꯂꯤ꯫ ꯀꯅꯥꯒꯤ ꯃꯥꯏꯀꯩ ꯇꯝ? ꯌꯥꯏꯔꯝꯂꯦꯟꯒꯤ ꯑꯃꯥꯏꯕ ꯇꯣꯂꯦꯟ ꯑꯗꯨꯒꯤ ꯃꯥꯏꯀꯩꯗ꯫ ꯍꯌꯨꯝ ꯁꯤꯗꯕ ꯍꯥꯏꯗꯨꯅ ꯃꯍꯥꯛꯀꯤ ꯂꯩ ꯑꯗꯨꯅ ꯌꯥꯏꯔꯝꯂꯦꯟꯒꯤ ꯑꯃꯥꯏꯕ ꯇꯣꯂꯦꯟ ꯆꯦꯡꯁꯥꯏꯕ ꯃꯄꯥꯗꯨ ꯊꯥꯕꯅꯤ꯫ ꯑꯀꯤꯕ ꯃꯁꯛ ꯂꯧꯅ ꯐꯤꯖꯪ ꯑꯗꯨꯕꯨ ꯁꯦꯒꯥꯏ ꯐꯛꯀꯥꯏꯔꯒ ꯆꯪꯒꯗꯕꯒꯤ ꯍꯣꯠꯅꯔꯝꯂꯤꯕꯗꯣ꯫ ꯈꯨꯗꯛꯇ ꯌꯥꯏꯔꯝꯂꯦꯟꯒꯤ ꯑꯃꯥꯏꯕ ꯇꯣꯂꯦꯟ ꯇꯝꯌꯥꯊꯦꯜ ꯈꯨꯜ ꯑꯁꯤꯒꯤ ꯈꯥ ꯄꯥꯡꯕ ꯆꯤꯡꯌꯥꯒꯤ ꯊꯦꯜ ꯑꯗꯣꯝꯗ ꯁꯨꯞꯆꯤꯜꯂꯒ ꯄꯥꯏꯁꯤꯟꯈ꯭ꯔꯦ꯫ ꯃꯗꯨꯒꯤ ꯃꯥꯏꯀꯩ ꯇꯝꯅ ꯀꯥꯔꯣꯡꯁꯨ ꯄꯟꯊꯕ ꯂꯩꯇꯅ ꯄꯥꯏꯁꯤꯜꯂꯤ꯫ ꯀꯣꯏꯊꯤ ꯊꯤꯔꯦ ꯍꯥꯏꯔꯒ ꯃꯥꯏꯀꯩ ꯁꯂꯥꯏ ꯈꯪꯗꯨꯅ ꯌꯥꯏꯔꯝꯂꯦꯟꯒꯤ ꯑꯃꯥꯏꯕ ꯇꯣꯂꯦꯟ ꯑꯗꯨ ꯂꯨꯆꯝ ꯑꯗꯨꯗ ꯄꯥꯏ ꯄꯥꯏ ꯃꯥꯂꯦꯝ ꯂꯔꯥꯏꯗ ꯅꯝꯁꯤꯟ ꯅꯝꯁꯤꯟꯗꯨꯅ ꯇꯞ ꯇꯥ ꯃꯈꯩ ꯃꯍꯥꯛꯅ ꯐꯨꯊꯔꯝꯃꯤ꯫ ꯑꯉꯛꯄꯅꯤ, ꯉꯁꯤꯒꯤ ꯂꯥꯟꯐꯝ ꯑꯁꯤ ꯌꯥꯏꯔꯝꯂꯦꯟꯒꯤ ꯑꯃꯥꯏꯕ ꯇꯣꯂꯦꯟ ꯑꯗꯨꯁꯨ ꯍꯟꯗꯦ꯫ ꯃꯍꯥꯛꯅ ꯑꯗꯨꯝ ꯑꯣꯟꯈꯠꯂꯒ ꯂꯩ ꯑꯗꯨ ꯃꯨꯜꯂꯒ ꯃꯤꯍꯤꯡꯂꯦꯟ ꯊꯋꯥꯏꯖ ꯄꯥꯡꯊꯣꯏꯕꯁꯤꯗ ꯑꯣꯏꯅ ꯂꯩ ꯑꯗꯨꯅ ꯁꯥꯐꯨ ꯀꯟꯅ ꯀꯟꯅ ꯊꯥꯔꯝꯃꯤ꯫ ꯀꯥꯔꯣꯡꯅ ꯑꯣꯜꯂꯕꯅꯤꯅ ꯃꯄꯥꯡꯒꯜ ꯑꯁꯦꯡꯕꯃꯛ ꯑꯗꯨꯒ ꯀꯟꯕꯗꯤ ꯃꯥꯟꯅꯕ ꯅꯠꯇꯦ꯫ ꯀꯥꯔꯣꯡ ꯃꯁꯥꯃꯛꯅ ꯄꯥꯏꯔꯝꯕ ꯂꯩ ꯑꯗꯨꯅ ꯑꯣꯜꯂꯒ ꯌꯥꯏꯔꯝꯂꯦꯟꯒꯤ ꯑꯃꯥꯏꯕ ꯇꯣꯂꯦꯟꯅ ꯃꯨꯜꯂꯒ ꯃꯉꯣꯟꯗ ꯊꯥꯔꯛꯄꯁꯤꯗ ꯃꯍꯥꯛ ꯆꯩꯅꯥꯈꯣꯜ ꯑꯗꯨ ꯈꯥꯡꯕ ꯉꯝꯁꯤꯜꯂꯛꯇ꯭ꯔꯦ꯫ ꯃꯃꯩꯊꯪꯗ ꯃꯁꯤꯒꯤ ꯂꯥꯡꯑꯣꯜ ꯂꯪꯗꯥꯏ ꯑꯁꯤ ꯌꯥꯔꯣꯏ ꯍꯥꯏꯕ ꯈꯪꯂꯦ꯫ ꯑꯁꯨꯝꯅ ꯃꯍꯥꯛꯅ ꯈꯜꯂꯤꯉꯩ ꯃꯍꯥꯛꯀꯤ ꯃꯊꯕꯥꯛ ꯃꯄꯥ ꯑꯁꯤꯗ ꯃꯈꯨꯠꯃꯛꯅ ꯄꯥꯏꯔꯝꯕ ꯂꯩ ꯑꯗꯨꯅ ꯂꯥꯛꯇꯨꯅ ꯁꯥꯐꯨ ꯀꯟꯅ ꯂꯪꯄꯅꯤ꯫ ꯂꯩ ꯑꯗꯨꯅ ꯊꯥꯕꯗ ꯃꯊꯕꯥꯛ ꯃꯄꯥ ꯑꯗꯨꯒ ꯄꯥꯟꯅꯅ, ꯃꯅꯤꯌꯥꯏ ꯑꯣꯏꯕꯗꯨꯒ ꯄꯥꯟꯅꯅ ꯃꯊꯕꯥꯛꯇ ꯌꯩꯕꯗ ꯀꯥꯔꯣꯡ ꯃꯈꯣꯏꯒꯤ ꯃꯃꯥꯡ ꯄꯥꯡꯅ ꯆꯦꯜꯂꯤꯕ ꯇꯨꯔꯦꯜ ꯏꯆꯦꯜ ꯅꯨꯡ ꯑꯗꯨꯗ ꯁꯥꯐꯨ ꯑꯀꯟꯕ ꯑꯃꯒ ꯂꯣꯏꯅꯅ ꯇꯥꯁꯤꯟꯈ꯭ꯔꯦ꯫ ꯌꯥꯏꯔꯝꯂꯦꯟꯒꯤ ꯑꯃꯥꯏꯕ ꯇꯣꯂꯦꯟ ꯀꯥ ꯂꯥꯎꯅ ꯅꯣꯛꯂꯒ ꯃꯈꯨꯠ ꯃꯁꯥꯗꯨ ꯊꯦꯛꯂꯒ, "ꯈꯪꯂꯕ꯭ꯔꯣ? ꯌꯥꯏꯔꯥꯎ ꯑꯃꯅ ꯑꯩꯕꯨ ꯂꯥꯛꯆꯒꯅꯤ ꯑꯗꯨꯅ ꯇꯧꯔꯤꯕ꯫ ꯅꯣꯡꯉꯥꯟꯗ꯭ꯔꯤꯉꯩ ꯃꯇꯝꯗ ꯅꯈꯣꯏꯒꯤ ꯇꯝꯌꯥꯊꯦꯜ ꯈꯨꯜ ꯑꯁꯤ ꯑꯩꯅ ꯐꯤꯖꯪ ꯑꯁꯤ ꯁꯦꯒꯥꯏꯔꯦ ꯍꯥꯏꯔꯒ ꯃꯅꯨꯡ ꯑꯁꯤꯗ ꯂꯩꯔꯤꯕ ꯃꯈꯩ ꯑꯩꯅ ꯂꯣꯏꯅ ꯑꯣꯠꯅ ꯊꯣꯏꯅ ꯇꯨꯝꯅ ꯇꯥꯛꯅ ꯃꯥꯡꯍꯜꯂꯒꯅꯤ꯫ ꯐꯤꯖꯪ ꯃꯍꯥꯛꯅ ꯉꯝꯕ꯭ꯔꯥ, ꯈꯣꯡꯉꯥꯛꯄ ꯂꯥꯏꯅꯤꯡꯊꯧꯗꯨꯅ ꯉꯝꯕ꯭ꯔꯥ, ꯑꯩꯅ ꯉꯝꯕ꯭ꯔꯥ ꯍꯥꯏꯕꯗꯨ ꯌꯦꯡꯕ ꯇꯥꯕꯅꯤ" ꯍꯥꯏꯗꯨꯅ ꯑꯃꯨꯛꯀꯁꯨ ꯇꯝꯌꯥꯊꯦꯜ ꯈꯨꯜꯒꯤ ꯃꯥꯏꯀꯩ ꯄꯥꯏꯁꯤꯜꯂꯛꯂꯒ ꯐꯤꯖꯪ ꯑꯗꯨꯕꯨ ꯃꯍꯥꯛꯅ ꯁꯦꯒꯥꯏ ꯐꯨꯀꯥꯏꯒꯗꯕꯒꯤ ꯑꯀꯟꯕ ꯃꯑꯣꯡ ꯑꯃꯗ ꯍꯣꯠꯅꯔꯛꯂꯝꯃꯤ꯫ ꯉꯁꯥꯏ ꯃꯈꯩ ꯃꯍꯥꯛꯅ ꯇꯧꯔꯝꯂꯤꯕꯗꯨꯗꯒꯤ ꯍꯧꯖꯤꯛꯅ ꯍꯦꯟꯅ ꯐꯤꯕꯝ ꯇꯝꯊꯤꯔꯛꯂꯤ꯫ ꯈꯨꯜꯅꯨꯡ ꯑꯗꯨꯗ ꯂꯩꯔꯤꯕ ꯈꯨꯟꯖꯥ ꯃꯤꯌꯥꯝ ꯑꯗꯨꯗꯤ ꯃꯅꯥꯀꯣꯡ ꯃꯦꯟꯁꯤꯟ ꯃꯦꯟꯁꯤꯟꯗꯨꯅ ꯃꯤꯄꯥꯏꯗꯅ ꯊꯛ ꯊꯛꯅꯤꯡꯅ ꯈꯥꯡꯅꯔꯤ꯫ ꯈꯨꯟ ꯉꯥꯛꯄ ꯂꯥꯏꯅꯤꯡꯊꯧ ꯑꯗꯨꯁꯨ ꯃꯈꯨ ꯂꯩꯃꯥꯏ ꯅꯝꯂꯒ ꯌꯥꯏꯔꯝꯂꯦꯟꯒꯤ ꯑꯃꯥꯏꯕ ꯇꯣꯂꯦꯟꯒꯤ ꯑꯀꯟꯕ ꯁꯥꯐꯨ ꯑꯗꯨꯕꯨ ꯃꯍꯥꯛꯅ ꯉꯥꯛꯂꯤꯕꯅꯤ꯫ ꯈꯨꯜ ꯑꯁꯤꯗ ꯑꯣꯟꯊꯣꯛꯅ ꯀꯟꯈ꯭ꯔꯦꯗ ꯃꯁꯤꯒꯤ ꯃꯇꯦꯛ ꯃꯌꯥꯏ ꯑꯁꯤ꯫ ꯇꯥꯏꯕꯪ ꯁꯦꯝꯃꯤꯕ ꯃꯄꯨ, ꯃꯍꯥꯛꯀꯤ ꯂꯪꯉꯣ ꯂꯪꯗꯥꯏ ꯑꯣꯏꯕ ꯑꯃꯥꯏꯕ ꯇꯣꯂꯦꯟꯅꯤꯅ ꯃꯤꯔꯝꯂꯦꯟ ꯑꯣꯏꯔꯕꯁꯨ ꯂꯥꯏꯔꯝꯂꯦꯟ ꯑꯣꯏꯔꯕꯁꯨ ꯃꯄꯥꯡꯒꯜ ꯑꯁꯤꯗꯤ ꯂꯥꯛꯅ ꯐꯥꯅ ꯉꯝꯗ꯭ꯔꯦ꯫ ꯑꯩꯕꯨ ꯀꯝꯗꯧꯒꯅꯤ? ꯑꯩꯕꯨ ꯃꯥꯏꯊꯤꯕ ꯄꯤꯕ ꯇꯥꯔꯕꯗꯤ ꯈꯨꯜ ꯑꯁꯤꯗ ꯂꯩꯔꯤꯕ ꯃꯤꯑꯣꯏ ꯄꯨꯝꯅꯃꯛ ꯇꯨꯝꯅ ꯇꯥꯛꯅ ꯁꯤꯈꯤꯕ ꯇꯥꯔꯦ꯫ ꯑꯌꯨꯝ ꯁꯤꯔꯕ ꯇꯥꯏꯕꯪ ꯁꯦꯝꯃꯤ ꯃꯄꯨ, ꯅꯅꯥꯏ ꯑꯩꯒꯤ ꯏꯇꯦꯡ ꯄꯥꯡꯍꯟꯗꯨꯅ ꯈꯨꯜ ꯑꯁꯤꯒꯤ ꯈꯨꯂꯥꯛꯄ ꯑꯣꯏꯔꯤꯕ ꯃꯍꯥꯛꯅ ꯌꯥꯏꯔꯝꯂꯦꯟꯒꯤ ꯑꯃꯥꯏꯕ ꯇꯣꯂꯦꯟ ꯑꯁꯤ ꯃꯥꯏꯊꯤꯕ ꯄꯤꯕ ꯉꯝꯍꯟꯕꯤꯌꯨꯗꯣ ꯍꯥꯏꯗꯨꯅ ꯈꯨꯟ ꯉꯥꯛꯄ ꯂꯥꯏꯅꯤꯡꯊꯧ ꯑꯁꯤ ꯃꯄꯤ ꯇꯥꯅ ꯇꯥꯏꯕꯪ ꯁꯦꯝꯃꯤ ꯃꯄꯨ ꯃꯍꯥꯛꯀꯤ ꯃꯐꯝꯗ ꯅꯤꯖꯔꯝꯃꯤ꯫ ꯉꯥꯏꯍꯥꯛꯀꯤ ꯃꯇꯨꯡꯗ ꯇꯨꯔꯦꯜ ꯏꯔꯣꯜ ꯅꯨꯡ ꯑꯗꯨ ꯁꯥꯐꯨ ꯀꯟꯅ ꯇꯥꯁꯤꯟꯈ꯭ꯔꯕ ꯀꯥꯔꯣꯡ ꯑꯗꯨ ꯃꯂꯪ ꯄꯥꯜꯂ ꯃꯁꯥꯗꯨ ꯐꯨꯒꯠꯅ ꯄꯥꯏꯈꯠꯂꯛꯂꯝꯃꯤ꯫ ꯌꯥ, ꯑꯩꯒꯤ ꯂꯪꯉꯣ ꯂꯪꯗꯥꯏ ꯑꯁꯤꯗꯤ ꯌꯥꯔꯣꯏꯗꯧꯔꯤ꯫ ꯂꯩ ꯑꯁꯤ ꯃꯨꯜꯂꯒ ꯑꯩꯉꯣꯟꯗ ꯑꯣꯏꯅ ꯊꯥꯔꯛꯂꯤ꯫ ꯑꯗꯨꯗꯤ ꯍꯧꯖꯤꯛ ꯑꯩ ꯀꯔꯝꯕ ꯂꯪꯉꯣ ꯂꯪꯗꯥꯏ ꯂꯧꯕ ꯇꯥꯔꯤ? ꯏꯇꯥꯎ ꯑꯃꯥꯏꯕ ꯇꯣꯂꯦꯟꯒꯤ ꯂꯪꯉꯣ ꯂꯪꯗꯥꯏ ꯂꯧꯕꯁꯨ ꯑꯣꯏꯊꯣꯛꯇꯕꯅꯤ ꯑꯩꯅꯗꯤ꯫ ꯑꯗꯨ ꯑꯣꯏꯕ ꯇꯥꯔꯕꯗꯤ ꯐꯔꯦ꯫ ꯂꯩ ꯄꯥꯏꯕ ꯈꯣꯌꯨꯝ ꯂꯥꯏ ꯑꯁꯤ ꯑꯩꯅ ꯂꯪꯉꯣ ꯂꯧꯕ ꯌꯥꯗ꯭ꯔꯦ꯫ ꯑꯩꯒꯤ ꯏꯁꯥꯒꯤ ꯂꯪꯉꯣ ꯂꯪꯗꯥꯏꯗꯒꯤ ꯍꯦꯟꯕ ꯑꯇꯣꯞꯄ ꯂꯪꯉꯣꯜ ꯑꯃꯗ ꯂꯩꯔꯔꯣꯏ꯫ ꯑꯩꯒꯤ ꯃꯃꯥꯡꯒꯤ ꯃꯇꯝꯗ ꯀꯕꯣꯀꯩ ꯂꯪꯉꯣꯜ ꯂꯧꯗꯨꯅ ꯃꯁꯥ ꯂꯨꯄꯥ ꯃꯆꯨ ꯐꯨꯗꯣꯛꯅ ꯑꯉꯧ ꯃꯆꯨꯒꯤ ꯀꯕꯣꯀꯩ ꯂꯪꯉꯣꯜ ꯑꯗꯨ ꯃꯤꯀꯨꯞ ꯑꯁꯤꯗ ꯑꯣꯟꯕ ꯑꯣꯏꯔꯣ ꯍꯥꯏꯗꯨꯅ ꯀꯥꯔꯣꯡ ꯃꯁꯥꯃꯛꯅ ꯃꯊꯃꯣꯏ ꯁꯦꯡꯅ ꯄꯥꯝꯖꯔꯕꯗ ꯈꯨꯗꯛ ꯑꯁꯤꯗ ꯂꯨꯄꯥ ꯃꯆꯨꯒꯤ ꯀꯕꯣꯀꯩ ꯃꯁꯥ ꯐꯟꯗꯣꯛꯄ ꯎꯠ ꯃꯆꯨ ꯑꯣꯏ ꯀꯔꯤ ꯑꯣꯏ ꯂꯥꯡꯕꯗꯣ ꯐ꯭ꯔꯪ ꯂꯥꯎꯅ ꯑꯣꯜꯂꯒ ꯑꯂꯪ ꯄꯥꯟꯕꯗꯨ ꯇꯥꯎꯅ ꯃꯍꯥꯛ ꯌꯥꯏꯔꯝꯂꯦꯟꯒꯤ ꯑꯃꯥꯏꯕ ꯇꯣꯂꯦꯟꯅ ꯐꯤꯖꯪ ꯑꯗꯨꯕꯨ ꯐꯨꯀꯥꯏꯅꯕ ꯍꯣꯠꯅꯔꯤꯕꯗꯨꯒꯤ ꯃꯥꯏꯀꯩ ꯇꯝꯅ ꯄꯥꯏꯁꯤꯜꯂꯛꯂꯤ꯫ ꯃꯈ꯭ꯌꯥ ꯁꯤꯛꯇꯅ ꯃꯍꯥꯛꯀꯤ ꯃꯈꯨꯠ ꯑꯗꯨꯅ ꯐꯤꯖꯪ ꯑꯗꯨ ꯆꯔꯦꯠ ꯆꯔꯦꯠ ꯍꯥꯏꯅ ꯁꯦꯒꯥꯏꯔꯛꯄꯒ ꯍꯧꯕꯒ ꯀꯥꯔꯣꯡ ꯑꯗꯨꯁꯨ ꯃꯁꯤꯡꯈꯥ ꯑꯔꯩꯕ ꯃꯈꯩ ꯐꯨꯗꯣꯛꯂꯒ ꯃꯁꯤꯡ ꯑꯁꯣꯜ ꯅꯥꯏꯅ ꯄꯥꯏꯁꯤꯜꯂꯛꯂꯦ ꯍꯥꯏꯔꯒ ꯌꯥꯏꯔꯝꯂꯦꯟꯒꯤ ꯑꯃꯥꯏꯕ ꯇꯣꯂꯦꯟꯒꯤ ꯂꯨꯁꯝ ꯑꯗꯨꯗ ꯂꯥꯛꯂꯒ ꯂꯥꯛꯇꯨꯅ ꯂꯪꯊꯣꯛꯈ꯭ꯔꯦ꯫ ꯑꯋꯥꯡ ꯊꯪꯕ ꯆꯤꯡꯃꯥꯏ ꯑꯗꯨꯗ ꯆꯤꯡꯌꯥꯒꯤ ꯊꯦꯜ ꯑꯗꯨꯗ ꯌꯥꯏꯔꯝꯂꯦꯟꯒꯤ ꯇꯣꯂꯦꯟꯗꯨ ꯎꯞꯁꯟꯅꯅ ꯇꯥꯁꯤ ꯃꯗꯨꯒꯤ ꯃꯊꯛꯇ ꯄꯥꯏꯁꯤꯜꯂꯛꯂꯦ ꯍꯥꯏꯔꯒ ꯀꯥꯔꯣꯡ ꯑꯁꯤꯅ ꯃꯥꯒꯤ ꯇꯝꯊꯤꯔꯕ ꯃꯇꯤꯛ ꯃꯌꯥꯏ ꯂꯩꯔꯕ ꯀꯕꯨꯈꯩ ꯂꯥꯡꯑꯣꯜ ꯂꯧꯗꯨꯅ ꯃꯁꯥ ꯃꯔꯦꯡꯅ ꯐꯠ ꯐꯠ ꯀꯜꯂꯦ ꯍꯥꯏꯔꯒ ꯃꯈꯨꯠ ꯈꯨꯖꯤ ꯑꯆꯧꯕꯗꯨ ꯈ꯭ꯔꯣ ꯈ꯭ꯔꯣ ꯈꯣꯠꯂꯒ ꯌꯥꯏꯔꯝꯂꯦꯟꯒꯤ ꯇꯣꯂꯦꯟꯒꯤ ꯃꯅꯪꯒꯜ ꯑꯗꯨ ꯃꯆꯦꯠ ꯇꯥꯅ ꯊꯥꯡꯅ ꯌꯥꯟꯕꯒꯨꯝꯅ ꯈꯨꯖꯤꯜ ꯑꯗꯨꯅ ꯈꯣꯠ ꯃꯁꯥ ꯑꯗꯨꯅ ꯀꯟꯅ ꯄꯨꯡꯁꯦ ꯁꯦꯒꯥꯏꯔꯝꯃꯤ꯫ ꯏꯈꯦꯡ ꯅꯩꯃꯨꯡ ꯇꯥꯔꯦ ꯌꯥꯏꯔꯝꯂꯦꯟꯒꯤ ꯇꯣꯂꯦꯟ ꯑꯗꯨ꯫ ꯀꯥꯔꯣꯡꯒꯤ ꯃꯄꯨꯛꯅꯤꯡꯗ ꯈꯜꯂꯤ, "ꯃꯁꯤꯗꯤ ꯇꯥꯏꯕꯪ ꯑꯆꯪꯕꯅꯤꯗꯅ ꯊꯋꯥꯏ ꯃꯤꯔꯦꯜ ꯑꯃꯗꯤ ꯅꯠꯇꯦ꯫ ꯌꯥꯏꯔꯝꯂꯦꯟꯗꯒꯤ ꯍꯛꯆꯥꯡ ꯑꯗꯨꯃꯛ ꯐꯥꯎꯔꯛꯂꯒ ꯍꯧꯖꯤꯛ ꯍꯧꯖꯤꯛꯀꯤ ꯇꯥꯏꯕꯪ ꯑꯃꯒꯨꯝꯅ ꯃꯍꯥꯛ ꯃꯤꯔꯝꯂꯦꯟ ꯑꯁꯤꯗ ꯑꯣꯠꯅ ꯊꯣꯏꯅ ꯂꯩꯕꯅꯤꯗꯅ꯫ ꯑꯗꯨ ꯑꯣꯏꯕ ꯇꯥꯔꯕꯗꯤ, ꯐꯔꯦ, ꯅꯪꯅ ꯉꯝꯂꯕꯗꯤ ꯑꯩꯒꯤ ꯇꯥꯃꯤꯌꯥꯊꯦꯜ ꯈꯨꯜ ꯑꯁꯤꯕꯨ ꯎꯠꯀꯨꯝꯅ ꯃꯥꯡꯍꯜꯂꯨ꯫ ꯑꯩꯅ ꯉꯝꯂꯕꯗꯤ ꯅꯪ ꯃꯐꯝ ꯑꯁꯤꯗꯒꯤ ꯊꯥꯞꯅ ꯄꯨꯔꯦ ꯍꯥꯏꯔꯒ ꯅꯪꯒ ꯑꯩꯒ ꯑꯔꯣꯏꯕ ꯆꯥꯡꯌꯦꯡ ꯇꯧꯅꯗꯨꯅ ꯑꯩꯅ ꯉꯝꯂꯦ ꯅꯪꯕꯨ ꯍꯥꯠꯀꯅꯤ, ꯅꯪꯅ ꯉꯝꯂꯦ ꯑꯩꯕꯨ ꯍꯥꯠꯂꯨ" ꯍꯥꯏꯗꯨꯅ ꯀꯥꯔꯣꯡꯅ ꯌꯥꯏꯔꯝꯂꯦꯟꯒꯤ ꯑꯃꯥꯏꯕ ꯇꯣꯂꯦꯟꯒꯤ ꯉꯛꯁꯝ ꯑꯗꯨꯗ ꯃꯍꯥꯛꯀꯤ ꯃꯈꯣꯡ ꯃꯈꯨꯠ ꯑꯗꯨ ꯆꯪꯅ ꯃꯉꯛꯁꯝ ꯑꯗꯨꯗ ꯉꯥꯛꯊꯤ ꯆꯞꯂꯒ ꯃꯁꯥꯗꯨꯅ ꯄ꯭ꯔꯪ ꯄ꯭ꯔꯪ ꯈꯞꯂꯒ ꯅꯣꯡꯃꯗꯨ ꯑꯇꯤꯌꯥ ꯊꯛ ꯇꯝꯅ ꯋꯥꯡꯅ ꯄꯥꯏꯈꯠꯈ꯭ꯔꯦ꯫ ꯌꯥꯏꯔꯝꯂꯦꯟꯒꯤ ꯇꯣꯂꯦꯟ ꯑꯗꯨꯕꯨ ꯆꯤꯡꯈꯠꯂꯒ ꯃꯈꯣꯡ ꯃꯈꯨꯠ ꯐ꯭ꯔꯤꯡ ꯐ꯭ꯔꯤꯡ ꯀꯥꯎꯔꯤ ꯑꯃꯗꯁꯨ ꯑꯗꯨꯕꯨ ꯀꯥꯔꯣꯡ ꯃꯍꯥꯛꯀꯤ ꯂꯩꯖꯕ ꯄꯥꯡꯒꯜ ꯄꯨꯝꯅꯃꯛ ꯐꯨꯗꯣꯛꯂꯒ ꯀꯟꯅ ꯆꯦꯠꯅ ꯄꯥꯏꯔꯒ ꯂꯩꯆꯤꯜ ꯅꯣꯡꯐꯥꯏ ꯃꯔꯛ ꯑꯗꯨ ꯇꯝꯅ ꯋꯥꯡꯅ ꯄꯥꯏꯈꯠꯈ꯭ꯔꯦ꯫ ꯑꯁꯨꯝꯅ ꯇꯧꯈꯤꯕꯗꯒꯤ ꯇꯥꯃꯤꯌꯥꯊꯦꯜ ꯈꯨꯜꯗ ꯑꯀꯟꯕ ꯁꯥꯐꯨ, ꯑꯀꯟꯕ ꯃꯈꯣꯜ ꯀꯌꯥ ꯐꯨꯗꯣꯛꯅ ꯃꯑꯣꯡ ꯑꯃ ꯇꯧꯔꯝꯕꯗꯨ ꯄꯨꯡꯐ ꯍꯧꯖꯤꯛ ꯀꯔꯤꯃꯠꯇ ꯂꯩꯇ꯭ꯔꯦ꯫ ꯃꯅꯥꯀꯣꯡ ꯃꯦꯟꯁꯤꯟꯅ ꯈꯪꯂꯝꯕ ꯈꯨꯟꯖꯥ ꯃꯤꯌꯥꯝ ꯑꯗꯨꯁꯨ ꯃꯅꯥꯀꯣꯡ ꯑꯗꯨ ꯍꯥꯡꯗꯣꯛꯂꯦ꯫ ꯍꯥꯟꯅꯒꯤ ꯐꯤꯕꯝꯒꯨꯝꯅ ꯑꯗꯨꯃꯛ ꯂꯩꯔꯝꯂꯦ꯫ ꯃꯇꯝ ꯑꯁꯤ ꯅꯣꯡꯉꯥꯜꯂꯝꯗꯥꯏꯒꯤ ꯄꯨꯡ 3ꯒ ꯇꯥꯁꯤꯜꯂꯛꯂꯕ ꯃꯇꯝꯅꯤ꯫ ꯈꯨꯟꯉꯥꯛꯄ ꯂꯥꯏꯅꯤꯡꯊꯧ ꯑꯗꯨꯁꯨ ꯃꯄꯨ ꯃꯍꯥꯛꯅ ꯊꯧꯖꯥꯟꯕꯤꯗꯨꯅ ꯃꯍꯥꯛ ꯃꯥꯏꯊꯤꯒꯗꯕꯗꯣ ꯃꯥꯏꯊꯤꯕꯗꯤ ꯅꯪꯍꯧꯗ꯭ꯔꯦ꯫ ꯌꯥꯏꯔꯝꯂꯦꯟꯒꯤ ꯑꯃꯥꯏꯕ ꯇꯣꯂꯦꯟꯒꯤ ꯃꯇꯤꯛ ꯃꯌꯥꯏꯁꯤꯗꯤ ꯈꯨꯜ ꯑꯁꯤꯕꯨ ꯉꯥꯛꯂꯤꯕ ꯈꯨꯟꯉꯥꯛꯄ ꯂꯥꯏꯅꯤꯡꯊꯧ ꯑꯁꯤꯅ ꯐꯥꯎꯕ ꯄꯨꯕ ꯉꯝꯗꯕꯅꯤ꯫ ꯀꯟꯕꯒꯤ ꯆꯥꯡꯗ ꯀꯅꯥꯒꯕꯨ ꯆꯥꯡꯗꯝꯅꯔꯨꯒꯅꯤ? ꯀꯔꯝ ꯇꯧꯈ꯭ꯔꯕꯅꯣ, ꯀꯔꯝ ꯊꯣꯛꯂꯤꯕꯅꯣ ꯍꯥꯏꯕ ꯀꯅꯥꯁꯨ ꯈꯪꯅꯗꯦ꯫ ꯋꯥꯡꯅ ꯁꯥꯡꯅ ꯄꯥꯏꯈꯠꯈꯤꯕ ꯑꯗꯨ ꯈꯛꯇꯅꯤ꯫ ꯃꯈꯣꯏ ꯈꯨꯜꯒꯤ ꯈꯨꯟꯖꯥꯁꯤꯡ ꯑꯁꯤꯅꯁꯨ ꯃꯗꯨꯃꯛꯇꯤ ꯎꯍꯧꯕ ꯅꯠꯇꯦ꯫ ꯐꯤꯖꯪ ꯑꯁꯤꯒꯤ ꯃꯄꯥꯜꯗ ꯀꯔꯤ ꯑꯣꯏꯔꯤ, ꯀꯔꯤ ꯇꯧꯔꯤ ꯍꯥꯏꯕꯗꯨꯗꯤ ꯑꯃꯠꯇ ꯎꯍꯟꯈꯤꯗꯕꯅꯤ꯫ ꯂꯥꯏꯅꯤꯡꯊꯧ ꯃꯍꯥꯛꯀꯤ ꯑꯀꯟꯕ ꯐꯤꯖꯪ ꯑꯁꯤꯒꯤ ꯃꯌꯥꯏꯗ ꯅꯨꯃꯤꯗꯥꯡ ꯑꯍꯤꯡꯒꯤ ꯃꯇꯝ ꯂꯣꯏꯁꯤꯜꯂꯛ, ꯅꯣꯡꯂꯝꯗꯒꯤ ꯄꯨꯡꯖꯥ ꯌꯧꯁꯤꯜꯂꯛꯂꯕꯗ ꯑꯃꯔꯣꯝꯗꯅ ꯂꯥꯏꯉꯝ ꯑꯗꯣ ꯃꯍꯥꯛ ꯋꯥꯈꯜ ꯈꯖꯤꯛ ꯈꯖꯤꯛ ꯂꯥꯛꯄꯒꯨꯝꯅ ꯇꯧꯔꯛꯏ꯫ ꯃꯍꯥꯛꯅ ꯋꯥꯈꯜ ꯂꯥꯛꯄ ꯃꯇꯝꯗ ꯃꯍꯥꯛꯅ ꯂꯩꯔꯝꯂꯤꯕꯁꯤ ꯀꯗꯥꯏꯗꯅꯣ ꯍꯥꯏꯕ ꯃꯁꯥꯅ ꯈꯪꯖꯕ ꯉꯝꯗꯦ꯫ ꯀꯅꯥꯒꯤ ꯀꯗꯥꯏꯗ ꯍꯥꯏꯕꯗꯣ ꯃꯃꯩ ꯊꯪꯗꯗꯤ ꯃꯍꯥꯛ ꯑꯁꯨꯝ ꯑꯁꯨꯝ ꯆꯤꯡꯅꯔꯛꯂꯤ꯫ ꯃꯤꯍꯨꯜ ꯙꯪ ꯙꯪ ꯆꯣꯡꯕꯒꯨꯝꯅ, ꯀꯔꯤꯒꯨꯝꯕ ꯃꯔꯦꯡ ꯃꯔꯦꯡ ꯆꯠꯄꯒꯨꯝꯅ ꯇꯧꯔꯤ꯫ ꯃꯍꯥꯛꯅ ꯂꯩꯔꯝꯂꯤꯕ ꯃꯐꯝ ꯑꯁꯤ ꯃꯥꯅꯤ꯫ ꯃꯍꯥꯛꯅ ꯂꯩꯔꯤꯕꯁꯤ ꯆꯥꯎꯔꯕ ꯃꯨꯁꯤꯟ ꯃꯨꯔꯕ ꯂꯤꯟꯖꯥꯎ ꯑꯗꯨꯒꯤ ꯐꯤꯕꯨꯛ ꯅꯨꯡ ꯑꯗꯨꯗꯅꯤ꯫ ꯃꯍꯥꯛꯄꯨ ꯃꯌꯣꯠ ꯊꯤꯅ ꯌꯣꯠꯈ꯭ꯔꯕꯅꯤꯅ ꯂꯥꯏꯔꯦꯜ ꯂꯤꯟꯖꯥꯎ ꯑꯗꯨꯒꯤ ꯃꯕꯨꯛꯅꯨꯡ ꯑꯗꯨꯗ ꯂꯩꯔꯦ꯫ ꯂꯥꯏꯔꯦꯜ ꯑꯗꯨꯅ ꯀꯗꯥꯏꯗ ꯂꯩꯔꯤꯒꯦ ꯍꯥꯏꯔꯕꯨ ꯅꯣꯡꯄꯣꯛ ꯇꯨꯔꯦꯜ ꯑꯗꯨꯒꯤ ꯅꯣꯡꯄꯣꯛ ꯑꯁꯣꯝꯗꯒꯤ ꯆꯦꯟꯊꯔꯛꯂꯤꯕ ꯏꯁꯤꯡ, ꯏꯁꯤꯡꯅ ꯍꯟꯊꯅ ꯆꯦꯜꯂꯤꯕꯗꯨꯒꯤ ꯃꯥꯌꯣꯛꯅꯕ ꯃꯥꯏꯀꯩ ꯍꯪꯀꯠꯄ ꯑꯁꯣꯝꯗꯅꯤ꯫ ꯑꯗꯨꯃꯛ ꯂꯥꯏꯔꯦꯜ ꯑꯗꯨꯅ ꯃꯊꯦꯠ ꯃꯈꯦꯠ ꯑꯣꯏꯅ ꯂꯥꯏꯉꯝ ꯑꯗꯨꯕꯨ ꯁꯅꯥꯈꯣꯜꯒꯤ ꯗꯥꯝꯅ ꯄꯨꯈꯠꯈ꯭ꯔꯕꯅꯤ꯫ ꯃꯍꯥꯛ ꯂꯥꯏꯉꯝ ꯑꯁꯤꯕꯨ ꯎꯝꯂꯨꯕꯒꯤ ꯃꯌꯥꯏꯅ ꯏꯁꯤꯡ ꯑꯁꯤꯗ ꯃꯊꯦꯛ ꯃꯊꯦꯛ ꯊꯦꯛꯇꯨꯅ ꯆꯥꯕ ꯇꯨꯝꯅꯕꯒꯤ ꯃꯑꯣꯡꯗ ꯇꯧꯔꯤꯕꯅꯤ꯫ ꯑꯗꯨꯕꯨ ꯂꯥꯏꯉꯝꯗꯤ ꯄꯤꯕꯨꯛꯅꯨꯡ ꯑꯁꯤꯗ ꯇꯞꯅ ꯋꯥꯈꯜ ꯇꯥꯔꯛꯂꯦ꯫ ꯃꯍꯥꯛꯅ ꯂꯩꯔꯝꯂꯤꯕꯁꯤꯗꯤ ꯆꯥꯎꯔꯕ ꯂꯥꯏꯔꯦꯜ ꯑꯃꯒꯤ ꯄꯤꯕꯨꯛꯅꯨꯡꯗꯅꯤ ꯍꯥꯏꯕꯗꯨ ꯀꯝꯗꯧꯒꯅꯤ ꯍꯥꯏꯗꯨꯅ ꯈꯜꯂꯛꯏ꯫ ꯃꯍꯥꯛꯀꯤ ꯃꯕꯨꯛ ꯃꯈ꯭ꯋꯥꯡ ꯑꯗꯨꯗꯁꯨ ꯌꯥꯈꯨꯜ ꯑꯣꯏꯅ ꯆꯥꯎꯅ ꯇꯥꯔꯒ ꯂꯩꯔꯤ꯫ ꯉꯁꯥꯏ ꯃꯈꯩ ꯈꯪꯂꯨꯗꯕꯅꯤ꯫ ꯃꯈꯨꯠ ꯑꯗꯨꯅ ꯃꯥꯔꯨꯕ ꯃꯇꯝꯗ ꯈꯪꯂꯤ꯫ ꯏꯈꯦꯡꯁꯨ ꯈꯔ ꯈꯔ ꯀꯥꯞꯊꯣꯛꯂꯤꯕ꯫ ꯑꯗꯨꯕꯨ ꯆꯩꯅꯥꯈꯣꯜꯗꯤ ꯊꯣꯏꯅ ꯐꯥꯎꯔꯝꯗꯦ꯫ ꯀꯔꯤ ꯃꯇꯧꯅꯣ ꯁꯤꯗꯤ? ꯆꯥꯎꯔꯕ ꯂꯝꯂꯛꯀꯤ ꯁꯥ ꯀꯩꯅ ꯆꯤꯛꯈꯤꯕꯒꯨꯝꯅ ꯌꯥꯈꯨꯜ ꯆꯥꯎꯅ ꯑꯩꯒꯤ ꯅꯥꯀꯜ ꯑꯣꯏ ꯌꯦꯠ ꯑꯁꯤꯗ ꯌꯥꯈꯨꯜ ꯃꯔꯤ ꯇꯥꯔꯒ ꯂꯩꯔꯤꯕ꯫ ꯑꯗꯨꯒ ꯑꯩꯅ ꯆꯩꯅꯥꯈꯣꯜ ꯐꯥꯎꯗ꯭ꯔꯤꯕꯁꯤꯅ ꯀꯔꯤ? ꯑꯦ, ꯑꯦ ꯍꯥꯏꯗꯨꯅ ꯃꯍꯥꯛ ꯂꯦꯡꯕ ꯈꯣꯠꯄꯗꯤ ꯉꯝꯂꯦ꯫ ꯑꯗꯨꯕꯨ ꯃꯍꯥꯛ ꯂꯩꯔꯤꯕ ꯃꯐꯝꯁꯤꯗꯒꯤ ꯀꯔꯝꯅ ꯅꯥꯊꯩꯔꯛꯀꯗꯕꯅꯣ, ꯀꯔꯝꯅ ꯅꯥꯟꯊꯣꯔꯛꯀꯗꯕꯅꯣ ꯍꯥꯏꯕꯒꯤ ꯋꯥꯈꯜ ꯈꯜꯂꯨꯕ ꯇꯧꯗꯦ꯫ ꯇꯔꯪ ꯄꯨꯡꯆꯠꯅꯤ ꯂꯥꯏꯉꯝ ꯑꯁꯤꯅ ꯃꯐꯝ ꯑꯁꯤꯗ ꯂꯩꯔꯤꯕ꯫ ꯀꯔꯤꯒꯨꯝꯕ ꯂꯤꯟ ꯑꯃꯒꯤ ꯃꯕꯨꯛꯅꯨꯡꯗ ꯂꯩꯔꯕꯅꯤ ꯍꯥꯏꯗꯨꯅ ꯈꯪꯕ ꯇꯥꯔꯕꯁꯨ ꯑꯅꯝ ꯑꯍꯥ ꯆꯨꯔꯦ꯫ ꯃꯄꯥꯅ ꯄꯤꯕꯤꯔꯝꯕ, ꯃꯉꯣꯟꯗ ꯁꯤꯟꯅꯕꯤꯔꯝꯒꯨꯝꯂꯕ ꯈ꯭ꯋꯥꯡꯁꯤꯠ ꯃꯁꯤꯠ ꯑꯗꯨꯃꯗꯤ ꯃꯀꯣꯛ ꯂꯥꯏꯕꯛ ꯂꯥꯅ ꯑꯗꯨꯃꯛ ꯀꯤꯔꯤ ꯀꯣꯛꯁꯦꯠ ꯑꯃꯒꯨꯝꯅ꯫ ꯂꯥꯏꯉꯝ ꯏꯈꯦꯡ ꯅꯩꯃꯨ ꯇꯥꯕ ꯃꯔꯛ ꯁꯩꯉꯦꯡ ꯑꯄꯣꯝ ꯃꯁꯥ ꯅꯝꯕ ꯆꯥꯎꯔꯕ ꯂꯤꯟ ꯑꯗꯨꯒꯤ ꯃꯕꯨꯛꯅꯨꯡ ꯑꯗꯨꯗ ꯃꯍꯥꯛ ꯃꯈꯨꯠ ꯑꯗꯨꯅ ꯏꯔꯣꯏꯕꯒꯨꯝ ꯀꯔꯤꯒꯨꯝ ꯁꯥꯗꯣꯡ ꯃꯔꯛ ꯑꯗꯨꯗ ꯃꯈꯨꯠ ꯑꯗꯨꯅ ꯂꯥꯝꯂꯤ꯫ ꯑꯗꯨꯕꯨ ꯃꯃꯩ ꯊꯪꯗ ꯃꯁꯥꯁꯦ ꯁꯨꯝ ꯁꯨꯝ ꯁꯨꯝꯖꯤꯜꯂꯛ, ꯅꯤꯡꯁꯥ ꯁꯣꯔ ꯍꯣꯟꯕꯁꯨ ꯋꯥꯁꯤꯜꯂꯛ, ꯃꯄꯨꯡ ꯐꯥꯅ ꯅꯤꯡꯁꯥ ꯁꯣꯔ ꯍꯣꯟꯅꯕ ꯅꯨꯡꯁꯤꯠ ꯐꯥꯎꯕ ꯐꯪꯖꯤꯜꯂꯛꯇꯕꯗꯨꯗ ꯃꯁꯥꯁꯦ ꯂꯦꯛꯊꯕꯣꯏ ꯀꯔꯤꯕꯣꯏ ꯇꯧꯔꯛꯂꯤ꯫ ꯃꯃꯤꯠ ꯐꯥꯎꯕ ꯇꯟꯗꯟ ꯄꯥꯏꯔꯛꯂꯤ, ꯃꯃꯤ ꯁꯥꯃꯤ ꯎꯕ ꯍꯧꯔꯛꯂꯤ꯫ ꯂꯥꯏꯉꯝ ꯋꯥꯈꯜ ꯊꯣꯛꯆꯤꯜꯂꯛꯇꯕꯁꯤꯗ ꯃꯍꯥꯛꯅ ꯈꯜꯂꯤꯕ ꯋꯥꯈꯜ ꯑꯁꯤꯗꯤ ꯑꯁꯨꯃꯇꯪꯅꯤ꯫ ꯃꯄꯥꯅ ꯄꯤꯕꯤꯔꯝꯕ ꯑꯗꯨꯒ ꯈꯨꯜ ꯑꯗꯨꯗ ꯂꯩꯍꯧꯔꯤꯕ ꯆꯨꯝꯊꯥꯡ ꯁꯤꯡꯉꯣꯏ ꯉꯥꯡꯉꯣꯏꯕ ꯑꯍꯜ ꯑꯗꯨꯅ ꯍꯥꯏꯕꯤꯔꯛꯄ ꯃꯄꯥꯅ ꯄꯤꯔꯝꯕ ꯈꯨꯗꯣꯜ ꯑꯁꯤ ꯑꯆꯝꯕ ꯈꯨꯗꯣꯜ ꯑꯃꯗꯤ ꯑꯣꯏꯔꯣꯏ ꯍꯥꯏꯕꯗꯨ ꯃꯁꯤ ꯈꯛꯇꯅꯤ ꯃꯍꯥꯛꯅ ꯅꯤꯡꯁꯤꯡꯂꯤꯕ꯫ ꯀꯟꯕꯤꯅꯕ ꯀꯅꯥ ꯂꯩꯇ꯭ꯔꯦ꯫ ꯃꯁꯤꯅ ꯀꯟꯕꯤꯅꯕ ꯀꯅꯥꯒꯨꯝꯕ ꯑꯃꯁꯨ ꯁꯣꯟꯕꯒꯤ ꯄꯥꯡꯒꯜ ꯊꯣꯛꯇ꯭ꯔꯦ꯫ ꯆꯦꯛꯃꯨꯛ ꯂꯥꯎꯗ ꯅꯤꯡꯁꯥ ꯁꯣꯔ ꯑꯗꯨ ꯐꯥꯎ ꯋꯥꯅ ꯋꯥꯅ ꯍꯣꯟꯅ ꯃꯍꯥꯛ ꯑꯄꯨꯝ ꯃꯁꯥ ꯁꯥꯗꯣꯡ ꯃꯔꯛ ꯑꯗꯨꯗ ꯂꯤꯜ ꯑꯗꯨꯒꯤ ꯄꯤꯕꯨꯛꯅꯨꯡ ꯑꯗꯨꯗ ꯂꯩꯔꯤ꯫ ꯂꯤꯜ ꯑꯗꯨꯅ ꯃꯔꯩ ꯃꯔꯩ ꯇꯥꯁꯤꯟ ꯏꯁꯤꯡ ꯃꯅꯨꯡ ꯑꯗꯨꯗ ꯊꯦꯛꯅ ꯈꯣꯏꯅ ꯆꯠꯂꯛꯄꯗꯅꯤ ꯑꯃꯨꯛ ꯑꯃꯨꯛ ꯃꯈ꯭ꯋꯥꯡ ꯑꯁꯤ ꯇꯦꯛꯀꯗꯕ ꯃꯈꯩ ꯍꯥꯏ ꯍꯨꯝꯂꯤꯕ ꯂꯥꯏꯉꯝ꯫ ꯃꯃꯤꯠ ꯑꯗꯣ ꯇꯞꯂꯤ ꯇꯞꯂꯤꯗꯒꯤ ꯎꯏꯁꯤꯟꯈ꯭ꯔꯦ꯫ ꯂꯥꯏꯉꯝ ꯅꯤꯡꯁꯥ ꯁꯣꯔ ꯑꯗꯨ ꯐꯥꯎꯕ ꯈꯛ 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 ꯍꯥꯏꯗꯨꯅ ꯍꯣꯜꯂꯤ꯫ ꯁꯤꯒꯗꯧꯔꯤꯕ꯭ꯔꯥ, ꯍꯤꯡꯒꯗꯧꯔꯤꯕ꯭ꯔꯥ? ꯑꯗꯨꯕꯨ ꯃꯇꯝ ꯑꯁꯤꯗ ꯁꯤꯕ ꯌꯥꯗꯕ ꯈꯣꯌꯨꯝ ꯂꯥꯏꯅ ꯆꯩꯊꯈꯤꯕ ꯂꯥꯏꯉꯝ ꯑꯣꯏꯕꯅ ꯃꯄꯥ ꯇꯣꯂꯦꯟꯅ ꯁꯤꯟꯅꯕꯤꯔꯛꯈꯤ ꯃꯈ꯭ꯋꯥꯡꯆꯦꯠ ꯃꯆꯤ ꯑꯗꯨꯒꯤ ꯃꯗꯨꯒꯤ ꯃꯌꯥꯏ ꯐꯨꯗꯣꯛꯄ ꯍꯧꯔꯛꯂꯤꯗꯨ꯫ ꯃꯀꯣꯛ ꯃꯔꯥꯏꯕꯛ ꯃꯄꯥ ꯂꯥꯅ ꯁꯤꯕꯗꯣ ꯇꯞꯅ ꯇꯞꯅ ꯃꯆꯤ ꯂꯥꯡꯕ ꯍꯧꯔꯛꯂꯤ꯫ ꯃꯉꯥꯜ ꯐꯨꯗꯣꯔꯛꯂꯤ꯫ ꯃꯔꯥꯡꯕ ꯈꯨꯗꯩ ꯈ꯭ꯋꯥꯡꯁꯦꯠ ꯑꯗꯨꯒꯤ ꯃꯔꯥꯡ ꯃꯔꯝ ꯑꯗꯨꯗ ꯇꯞꯅ ꯇꯞꯅ ꯃꯉꯥꯜ ꯐꯨꯗꯣꯔꯛꯄꯗꯒꯤ ꯏꯀꯣꯟ ꯀꯣꯟꯕ ꯅꯨꯃꯤꯠꯀꯨꯝ ꯂꯪꯕ ꯂꯪꯇ꯭ꯔꯤꯛ ꯂꯪꯕ ꯃꯉꯥꯜ ꯑꯃ ꯑꯣꯏꯅ ꯑꯣꯟꯊꯣꯔꯛꯂꯤ꯫ ꯃꯉꯥꯜ ꯑꯗꯨꯅ ꯂꯥꯏꯉꯝꯒꯤ ꯃꯁꯥꯗ ꯇꯞꯅ ꯇꯞꯅ ꯌꯦꯟꯈ꯭ꯔꯦ꯫ ꯂꯥꯏꯉꯝꯒꯤ ꯏꯈꯦꯡ ꯂꯩꯃꯨꯡ ꯇꯥꯔꯕ, ꯏꯈꯦꯡ ꯂꯩꯃꯨꯡ ꯇꯩꯔꯕ ꯃꯁꯥꯗꯣ ꯃꯉꯥꯜ ꯑꯗꯨꯅ ꯁꯟꯗꯣꯛꯈꯤꯕ ꯃꯇꯝꯗ ꯕꯨꯛ ꯂꯥꯎꯅ ꯃꯁꯥꯗꯣ ꯐꯨꯒꯠꯂꯛꯄꯒꯨꯝ ꯇꯧꯔꯦ ꯂꯥꯏꯉꯝ꯫ ꯃꯃꯤꯠ ꯈꯪꯄꯥꯡ ꯄꯥꯡꯊꯣꯔꯛꯏ꯫ ꯅꯤꯡꯁꯥ ꯁꯣꯔ ꯆꯥꯎꯅ ꯆꯥꯎꯅ ꯍꯣꯜꯂꯛꯏ꯫ ꯃꯄꯥꯡꯒꯜ ꯑꯃ ꯍꯥꯞꯀꯠꯂꯛꯄꯒꯨꯝ ꯇꯧꯔꯤ꯫ ꯈꯨꯗꯛꯇ ꯂꯥꯏꯉꯝ ꯋꯥꯈꯜ ꯈꯪꯇꯥ ꯇꯥꯔꯛꯇꯨꯅ ꯅꯥꯀꯜ ꯑꯣꯏ ꯌꯦꯠꯇ ꯌꯦꯡ ꯌꯦꯡꯗꯨꯅ ꯃꯍꯥꯛ ꯂꯥꯝꯂꯛꯂꯤ꯫ ꯃꯍꯥꯛꯀꯤ ꯃꯈꯨꯠꯇꯣ ꯃꯗꯨꯁꯨ ꯆꯦꯠꯅ ꯇꯥꯔꯤ꯫ ꯋꯥꯈꯜ ꯂꯧꯁꯤꯡ ꯑꯃ ꯄꯥꯏꯔꯛꯀꯤ ꯋꯥꯈꯜ ꯂꯥꯛꯄꯒꯨꯝ ꯂꯥꯏꯔꯦꯜ ꯑꯁꯤꯒꯤ ꯄꯤꯕꯨꯛꯅꯨꯡ ꯎꯟꯁꯥ ꯁꯥꯗꯣꯡ ꯑꯗꯨꯗ ꯃꯈꯨꯠꯇꯣ ꯃꯗꯨ ꯆꯦꯠꯅ ꯇꯥꯁꯤꯜꯂꯒ ꯃꯌꯥ ꯀ꯭ꯔꯛ ꯀ꯭ꯔꯛ ꯁꯤꯛꯂꯒ "ꯍꯌꯨꯝ" ꯍꯥꯏꯅ ꯁꯣꯜꯂꯒ ꯁꯥꯄꯨ ꯀꯟꯅ ꯑꯃꯨꯛꯀꯤ ꯈꯨꯊꯤꯟꯗ ꯂꯥꯏꯔꯦꯜ ꯑꯗꯨ ꯃꯕꯨꯛꯇ ꯁꯦꯒꯥꯏꯕꯅꯤ꯫ ꯂꯥꯏꯉꯝꯒꯤ ꯃꯈꯨꯠ ꯑꯗꯨ ꯃꯄꯥꯜ ꯊꯣꯛꯅ ꯊꯤꯜꯂꯦ ꯃꯍꯥꯛ꯫ ꯂꯩꯔꯥꯏ ꯑꯗꯨꯗ ꯃꯈꯨꯠ ꯑꯗꯨꯅ ꯊꯤꯟꯕꯗ ꯄꯥꯜꯂꯨꯕꯅ ꯂꯩꯌꯥꯏꯒꯗꯨ ꯂꯩꯀ꯭ꯔꯛ ꯆꯠꯄꯅꯤ꯫ ꯂꯩꯔꯥꯏ ꯑꯗꯨꯗ ꯍꯧꯔꯝꯕ ꯍꯩꯄꯥꯜ ꯂꯩꯄꯥꯛ ꯎꯄꯥꯜ ꯐꯥꯎꯕ ꯀꯦꯅ ꯇꯨꯔꯦꯜ ꯑꯁꯣꯝꯗ ꯇꯥꯁꯤꯜꯂꯛꯄꯅꯤ꯫ ꯂꯥꯏꯔꯦꯜ ꯑꯗꯨ ꯑꯣ ꯈꯣꯡ ꯂꯥꯎꯅ ꯏꯁꯤꯡ ꯃꯅꯨꯡ ꯑꯗꯨꯗ ꯃꯍꯥꯛ ꯂꯩꯕ ꯉꯝꯂꯛꯇ꯭ꯔꯦ꯫ ꯆꯩꯅꯥꯈꯣꯜ ꯑꯗꯨ ꯈꯥꯡꯕ ꯉꯝꯂꯛꯇꯕꯗꯒꯤ ꯂꯩꯀꯪ ꯇꯣꯔꯕꯥꯜ ꯑꯁꯣꯝꯗ ꯃꯍꯥꯛ ꯊꯔꯣ ꯃꯔꯣ ꯑꯣꯟꯅ ꯀꯥꯈꯠꯄ ꯃꯔꯩ ꯃꯔꯩ ꯇꯥꯕ ꯍꯧꯔꯛꯂꯤꯗꯣ꯫ ꯑꯍꯤꯡ ꯅꯣꯡꯉꯥꯜꯂꯝꯗꯥꯏ ꯃꯇꯝ ꯑꯣꯏꯕꯅꯤꯅ ꯃꯐꯝ ꯑꯗꯨꯗꯤ ꯄꯨꯝꯃꯝ ꯎꯄꯥꯜ ꯎꯄꯥꯜꯒꯤ ꯃꯔꯨꯝꯗꯒ ꯑꯣꯏꯕꯅꯤ꯫ ꯂꯤꯜ ꯑꯗꯨꯅꯒ ꯃꯨꯁꯨꯛ ꯃꯨꯕꯅꯤ꯫ ꯂꯥꯏꯉꯝ ꯑꯃꯨꯛꯀꯁꯨ ꯄꯛ ꯄꯛ ꯍꯥꯏꯗꯨꯅ ꯊꯤꯟꯖꯤꯜꯂꯤ ꯂꯥꯏꯔꯦꯜ ꯑꯗꯨꯒꯤ ꯃꯕꯨꯛ ꯑꯗꯨꯗ꯫ ꯃꯍꯥꯛꯅ ꯃꯈꯨꯠ ꯑꯗꯨꯅꯤ ꯑꯃꯨꯛ ꯑꯃꯨꯛ ꯊꯤꯟꯕ ꯃꯇꯝꯗ ꯃꯄꯥꯜ ꯊꯣꯛꯅ ꯖ꯭ꯔꯦꯠ ꯖ꯭ꯔꯦꯠ ꯁꯦꯒꯥꯏꯕꯅꯤ꯫ ꯃꯃꯩ ꯊꯪꯗ ꯂꯥꯏꯉꯝ ꯃꯈꯨꯠ ꯑꯣꯏ ꯌꯦꯠ ꯑꯗꯨ ꯆꯪꯂꯒ ꯊꯤꯟꯕꯗ ꯍꯨꯠꯈꯤꯕ ꯃꯄꯥ ꯑꯗꯨ ꯊꯛ ꯈꯥ ꯄꯥꯏꯔꯦ ꯍꯥꯏꯔꯒ ꯃꯈ꯭ꯌꯥ ꯁꯤꯛꯂꯒ ꯍꯌꯨꯝ ꯁꯣꯟꯅ ꯖ꯭ꯔꯦꯠ ꯂꯥꯎꯅ ꯁꯦꯒꯥꯏꯔꯛꯄꯅꯤ꯫ ꯂꯥꯏꯔꯦꯜꯒꯤ ꯃꯕꯨꯛ ꯑꯗꯨ ꯍꯧꯖꯤꯛꯇꯤ ꯐꯅꯌꯥꯝꯅ ꯁꯦꯒꯥꯏꯔꯦ꯫ ꯐꯨꯔꯤꯠ ꯁꯦꯒꯥꯏꯕꯒꯨꯝ꯫ ꯃꯗꯨꯗꯒꯤ ꯂꯥꯏꯔꯦꯜꯗꯣ ꯃꯌꯥꯗꯨꯗꯒꯤ ꯏꯈꯦꯡ ꯂꯥꯏꯃꯨ ꯇꯥꯅ ꯑꯣꯊꯣꯔꯛꯂꯦ꯫ ꯃꯇꯝ ꯀꯨꯏꯅ ꯂꯥꯏꯑꯣꯏꯅ ꯑꯃꯝꯕꯒꯤ ꯃꯁꯛ, ꯑꯃꯨꯕꯒꯤ ꯃꯁꯛ ꯂꯧꯅ ꯂꯩꯔꯝꯕ ꯂꯥꯏꯔꯦꯜ ꯑꯗꯣ ꯈꯨꯗꯛ ꯑꯁꯤꯗ ꯂꯥꯏꯉꯝ ꯑꯁꯤꯅ ꯃꯍꯥꯛꯀꯤ ꯃꯈꯨꯠ ꯃꯄꯥꯡꯒꯜ ꯑꯗꯨ ꯐꯨꯗꯣꯛꯅ ꯅꯥꯛ ꯌꯦꯠ ꯑꯗꯨ ꯁꯦꯒꯥꯏꯔꯒ ꯃꯕꯨꯛ ꯑꯗꯨꯗꯒꯤ ꯊꯣꯔꯛꯂꯤ꯫ ꯊꯤꯕꯣꯡ ꯊꯤꯔꯤꯜ ꯀꯌꯥ ꯑꯗꯨ ꯑꯣꯟꯊꯃꯤꯟꯅꯔꯛꯂꯤ꯫ ꯑꯁꯤꯕ ꯑꯃ ꯑꯣꯏꯔꯦ ꯂꯥꯏꯔꯦꯜ ꯑꯗꯣ꯫ ꯈꯣꯌꯨꯝ ꯂꯥꯏꯒꯤ ꯂꯥꯏꯄꯣꯛ ꯑꯣꯏꯅ ꯂꯩꯔꯝꯕ ꯂꯥꯏꯔꯦꯜ ꯉꯁꯤꯗꯤ ꯂꯥꯏꯉꯝꯒꯤ ꯃꯈꯨꯠꯇ ꯇꯔꯥꯏ ꯇꯔꯥꯏꯅ ꯁꯤꯕ ꯍꯥꯏꯕꯗꯨ ꯑꯣꯏꯔꯦ꯫ ꯃꯁꯥ ꯇꯪꯈꯥꯏ ꯑꯃꯅ ꯏꯁꯤꯡ ꯑꯗꯨꯗ, ꯃꯁꯥ ꯇꯪꯈꯥꯏ ꯑꯃꯅ ꯇꯣꯔꯕꯥꯟꯗꯨꯗ ꯊꯥꯔꯣ ꯃꯥꯔꯣ ꯑꯣꯜꯂ ꯂꯩꯔꯝꯕꯗꯒꯤ ꯃꯇꯝ ꯑꯁꯤꯗ ꯀꯔꯥꯏꯗꯒꯤꯅꯣ ꯈꯪꯗꯦ, ꯌꯥꯝꯅ ꯇꯥꯕꯗ ꯍꯩꯅꯗꯕ ꯑꯁꯥꯎ ꯄꯔꯩ ꯁꯞꯇ꯭ꯔ ꯑꯃꯒ ꯂꯣꯏꯅꯅ ꯆꯥꯎꯔꯕ ꯂꯥꯏꯔꯦꯜ ꯑꯃꯅꯁꯨ ꯅꯣꯡꯄꯣꯛ ꯇꯨꯔꯦꯜꯒꯤ ꯃꯐꯝ ꯑꯃꯗꯒꯤ ꯈꯣꯡꯂꯛꯄ ꯃꯈꯣꯜ ꯑꯃ ꯇꯥꯈꯤ ꯂꯥꯏꯉꯝ꯫ ꯃꯈꯣꯜ ꯑꯗꯨ ꯇꯥꯕꯗ ꯂꯥꯏꯉꯝ ꯃꯁꯥꯁꯤ ꯇꯨ ꯆꯨꯡꯉꯤ꯫ ꯃꯐꯝ ꯑꯗꯨꯗꯒꯤ ꯃꯍꯥꯛ ꯁꯤꯠꯄꯣꯏ ꯅꯥꯟꯕꯣꯏ ꯃꯈꯣꯡ ꯁꯦꯛꯂꯤ ꯁꯦꯛꯂꯤ ꯊꯣꯔꯛꯂꯤ꯫ ꯃꯐꯝ ꯑꯁꯤꯗꯒꯤ ꯌꯥꯔꯤꯕ ꯃꯈꯩ ꯂꯥꯞꯍꯧꯔꯒꯦ ꯁꯤꯅꯤ ꯃꯍꯥꯛꯅ ꯈꯜꯂꯤꯕ꯫ ꯐꯅ ꯌꯥꯝ ꯁꯥꯡꯅ ꯊꯣꯔꯛꯂꯤ꯫ ꯑꯗꯨꯒ ꯎ ꯑꯃꯒꯤ ꯃꯈꯣꯡꯗ ꯅꯣꯡꯄꯣꯛ ꯇꯨꯔꯦꯜ ꯑꯁꯤꯒꯤ ꯇꯣꯔꯕꯥꯟꯗ ꯉꯥ ꯊꯥꯗꯨꯅ ꯑꯁꯤꯕ ꯂꯥꯏꯔꯦꯜ ꯇꯥꯔꯤꯕ ꯃꯥꯏꯀꯩ ꯑꯁꯣꯝꯗ ꯀꯨꯐꯦꯠ ꯀꯥꯐꯦꯠ ꯌꯦꯡꯉꯤ꯫ ꯉꯥꯏꯍꯥꯛꯀꯤ ꯃꯇꯨꯡꯗ ꯉꯧꯔꯣꯛ ꯉꯧꯕ ꯆꯥꯎꯔꯕ ꯂꯥꯏꯔꯦꯜ ꯑꯃꯈꯛꯁꯨ ꯑꯁꯤꯕ ꯃꯨꯁꯤꯟ ꯃꯨꯕ ꯂꯥꯏꯔꯦꯜ ꯑꯁꯤꯒꯤ ꯃꯥꯏꯀꯩ ꯇꯝꯅ ꯃꯁꯥꯗꯨ ꯊꯦꯛ ꯊꯦꯛ ꯊꯦꯛꯇꯅ ꯂꯥꯎ ꯈꯣꯡ ꯁꯞꯇ꯭ꯔ ꯑꯃꯒ ꯂꯣꯏꯅꯅ ꯆꯦꯟꯁꯤꯜꯂꯛꯈꯤ꯫ ꯈꯣꯡꯂꯩ ꯊꯨꯅ ꯑꯗꯨ ꯑꯁꯤꯕ ꯂꯥꯏꯔꯦꯜ ꯑꯉꯧꯕꯗꯨꯒꯤ ꯃꯁꯥꯗꯨꯒꯤ ꯑꯀꯣꯏꯕꯗ ꯀꯣꯔꯤ ꯀꯣꯔꯤ ꯀꯣꯏꯁꯤꯟ ꯌꯦꯠꯁꯤꯜꯂꯒ ꯂꯥꯏꯔꯦꯜ ꯑꯉꯧꯕꯗꯨ ꯃꯃꯥꯏ ꯅꯣꯡꯃꯗꯨ ꯑꯇꯤꯌꯥ ꯊꯛ ꯑꯣꯟꯈꯠꯂꯒ ꯃꯄꯤ ꯆꯗꯨꯝ ꯇꯥꯅ ꯍꯧꯅ ꯂꯥꯎ ꯈꯣꯡꯂꯤ ꯁꯞꯇ꯭ꯔ ꯑꯃꯒ ꯂꯣꯏꯅꯅ꯫ ꯂꯥꯏꯉꯝ ꯇꯨ ꯆꯨꯡꯉꯤ꯫ ꯃꯥ ꯎꯔꯨꯝ ꯑꯗꯨꯗꯒꯤ ꯆꯦꯞꯊꯗꯨꯅ ꯌꯦꯡꯂꯤꯕꯗꯨ ꯎꯔꯨꯕꯗ, ꯑꯩꯅ ꯊꯦꯡꯅꯔꯤꯕꯁꯤꯕꯨ ꯀꯔꯤꯅꯣ? ꯑꯣꯟꯊꯣꯛꯄꯅꯤꯗ꯫ ꯁꯤꯕꯨ ꯁꯤꯔꯝꯒꯅꯤꯗ꯫ ꯑꯣꯟꯊꯣꯛꯅ ꯆꯥꯎꯈ꯭ꯔꯕ ꯂꯥꯏꯔꯦꯜ꯫ ꯂꯥꯏꯔꯦꯜ ꯃꯇꯩ ꯃꯅꯥꯎ ꯑꯣꯏꯔꯕ ꯃꯥꯜꯂꯦ, ꯑꯃꯅ ꯑꯃꯨꯕ, ꯑꯃꯅ ꯑꯉꯧꯕ꯫ ꯄꯨꯡꯁꯤ ꯁꯤꯔꯣ ꯄꯥꯡꯒꯜ ꯌꯥꯎꯔꯨꯗ꯭ꯔꯕ ꯑꯩꯅ ꯀꯔꯝꯗꯒꯤꯅꯣ ꯈꯪꯗꯦ, ꯃꯄꯨ ꯃꯍꯥꯛꯅ ꯆꯥꯟꯕꯤꯗꯨꯅ ꯑꯩꯒꯤ ꯁꯥ ꯄꯥꯡꯒꯜ ꯍꯟꯒꯠꯆꯔꯛꯇꯨꯅ ꯂꯥꯏꯔꯦꯜ ꯑꯁꯤꯒꯤ ꯃꯕꯨꯛ ꯈꯨꯇꯨꯝꯅ ꯊꯤꯟꯅ ꯈꯨꯠ ꯑꯅꯤ ꯆꯪꯅ ꯁꯦꯒꯥꯏꯔꯒ ꯊꯣꯛꯂꯛꯄ ꯉꯝꯕ, ꯃꯁꯤ ꯄꯨꯝꯅꯃꯛ ꯁꯦꯝꯕꯤꯕ ꯃꯄꯨ ꯃꯍꯥꯛꯀꯤ ꯊꯧꯖꯥꯜꯅ ꯑꯩꯅꯁꯨ ꯉꯝꯖꯕꯅꯤ꯫ ꯀꯥꯟꯅꯗꯦ, ꯃꯐꯝ ꯑꯁꯤꯗ ꯀꯨꯏꯅ ꯂꯩꯊꯕ, ꯈꯣꯡꯁꯤ ꯁꯦꯛꯂꯤ ꯁꯦꯛꯂꯤ ꯇꯧꯔꯕꯁꯨ ꯃꯐꯝ ꯑꯁꯤꯗꯒꯤ ꯌꯥꯔꯤꯕ ꯃꯈꯩ ꯊꯥꯞꯇꯣꯛꯍꯧꯔꯒꯦ꯫ ꯑꯩꯒꯤ ꯁꯅꯥꯈꯣꯜ ꯃꯥꯏꯀꯩ ꯄꯥꯡꯍꯧꯔꯒ ꯂꯣꯏꯔꯦ ꯍꯥꯏꯗꯨꯅ ꯂꯥꯏꯉꯝ ꯃꯐꯝꯗꯨꯗꯒꯤ ꯁꯟ ꯁꯥꯔꯒ ꯁꯤꯠꯂ ꯁꯤꯠꯂꯒ ꯃꯍꯥꯛ ꯐꯅꯌꯥꯝ ꯁꯥꯡꯅ ꯊꯣꯛꯈ꯭ꯔꯦ꯫ ꯂꯥꯏꯔꯦꯜ ꯑꯉꯧꯕꯗꯨꯅ ꯅꯣꯡꯃꯗꯨ ꯑꯇꯤꯌꯥ ꯊꯛ ꯑꯣꯟꯈꯠꯅ ꯑꯁꯤꯕ ꯂꯥꯏꯔꯦꯜ ꯑꯃꯨꯕꯗꯨꯒꯤ ꯑꯀꯣꯏꯕꯗ ꯀꯣꯏꯁꯟꯅ ꯀꯣꯟꯁꯤꯟꯕꯒꯤ ꯃꯑꯣꯡ ꯇꯧꯔꯒ ꯇꯦꯡꯊꯥ ꯅꯣꯏꯅ ꯀꯥꯞꯍꯧꯔꯦ꯫ ꯂꯥꯏꯔꯦꯜꯅ ꯀꯟꯅ ꯈꯣꯡꯂꯛꯄꯒꯤ ꯃꯈꯣꯜꯗꯣ ꯆꯥꯎꯔꯕ ꯀꯩꯔꯦꯜ ꯀꯩꯖꯥꯎꯗꯨꯁꯨ ꯇꯥꯔꯦ꯫ ꯂꯥꯏꯉꯝꯒꯤ ꯃꯔꯨꯞ ꯑꯗꯣ ꯂꯥꯏꯉꯝ ꯃꯈꯣꯏꯅ ꯍꯧꯖꯤꯛ ꯂꯩꯔꯤꯕ ꯃꯄꯥ ꯑꯗꯨꯒ ꯌꯥꯝꯅ ꯊꯥꯞꯅꯗ꯭ꯔꯕꯅꯤ ꯀꯩꯔꯦꯜ ꯀꯩꯖꯥꯎ꯫ ꯃꯈꯣꯜ ꯑꯗꯨꯗꯪ ꯇꯥꯕꯗ ꯃꯍꯥꯛꯀꯤ ꯃꯅꯥꯇꯣꯟ ꯑꯗꯨꯗꯪ ꯆꯤꯡꯈꯠꯄꯗ ꯃꯍꯥꯛꯀꯤ ꯃꯄꯨ, ꯃꯍꯥꯛꯀꯤ ꯃꯔꯨꯞ ꯂꯣꯏ ꯂꯥꯏꯉꯝꯒꯤ ꯁꯥꯃꯤꯜ ꯈꯔꯗꯤ ꯐꯪꯏ꯫ ꯑꯗꯨꯕꯨ ꯃꯍꯥꯛꯀꯤ ꯋꯥꯔꯧ ꯄꯨꯛꯂꯧꯗꯨꯅ ꯃꯔꯝ ꯑꯣꯏꯔꯒ ꯂꯥꯏꯉꯝꯒꯤ ꯃꯥꯏꯀꯩ ꯑꯣꯟꯕꯁꯤꯃꯗꯤ ꯃꯄꯨꯟꯁꯤꯒꯤ ꯑꯣꯜꯂꯔꯣꯏ ꯍꯥꯏꯗꯨꯅ ꯈꯟꯈꯤꯗꯨꯅ ꯊꯑꯣꯏꯅ ꯂꯥꯏꯉꯝ ꯂꯥꯛꯂꯤ, ꯃꯍꯥꯛꯀꯤ ꯈꯣꯜ ꯂꯤꯔꯛꯂꯤꯕꯅꯤ ꯈꯜꯂꯕꯁꯨ ꯊꯧꯁꯥꯔꯝꯗꯦ ꯀꯩꯔꯦꯜ ꯀꯩꯖꯥꯎꯗꯣ꯫ ꯅꯣꯡꯅ ꯄꯨꯡꯉꯥꯟ ꯀꯣꯔꯧꯍꯟꯕ ꯃꯍꯥꯛꯁꯨ ꯅꯣꯡꯄꯣꯛ ꯃꯥꯏꯀꯩꯗꯒꯤ ꯈꯤꯡꯒꯥꯔꯛꯂꯕ ꯃꯇꯝꯅꯤ꯫ ꯑꯁꯣꯝꯗꯅ ꯂꯥꯏꯉꯝ ꯂꯩꯔꯝꯗꯦ, ꯀꯗꯥꯏ ꯆꯠꯈ꯭ꯔꯕꯅꯣ ꯍꯥꯏꯗꯨꯅ ꯁꯅꯥꯈꯣꯜ ꯑꯗꯨꯗ ꯀꯣꯏꯊꯤ ꯊꯤꯅꯔꯤ꯫ ꯑꯗꯨꯕꯨ ꯂꯥꯏꯉꯝꯗꯤ ꯏꯈꯦꯡ ꯂꯩꯃꯨ ꯏꯪꯇꯩ ꯇꯩ ꯃꯈꯣꯡ ꯁꯦꯛꯂꯤ ꯁꯦꯛꯂꯤ ꯇꯧꯔꯒ ꯃꯈꯣꯏ ꯈꯨꯜꯒꯤ ꯅꯣꯡꯄꯣꯛ ꯇꯨꯔꯦꯜ ꯃꯥꯏꯀꯩ ꯑꯁꯣꯝꯗꯒꯤ ꯂꯥꯛꯂꯒ ꯃꯈꯣꯏ ꯌꯨꯝ ꯁꯨꯃꯥꯡ ꯑꯗꯣꯝꯗ ꯆꯪꯂꯛꯂꯦ ꯇꯨꯃꯤꯟꯅ꯫ ꯃꯌꯥꯝ ꯑꯗꯨꯗꯤ ꯋꯥ ꯂꯥꯟꯁꯨ ꯉꯥꯡꯗꯦ꯫ ꯂꯥꯏꯉꯝꯒꯤ ꯃꯑꯣꯡ ꯑꯗꯨꯗ ꯑꯀꯤ ꯄꯥꯈꯠꯄ ꯑꯃꯗꯤ ꯀꯔꯤ ꯊꯣꯛꯂꯨꯔꯕꯅꯣ ꯍꯥꯏꯗꯅ ꯌꯦꯡꯂꯒ ꯂꯩꯅꯔꯤ꯫ ꯑꯄꯤꯁꯅꯥꯗꯨ ꯏꯃꯨꯡ ꯑꯗꯣꯝꯗꯒꯤ ꯀꯞꯂꯒ ꯆꯦꯟꯊꯣꯔꯛꯂꯦ꯫ ꯑꯗꯨꯒ ꯂꯥꯏꯉꯝ ꯃꯊꯥꯅꯨꯡ ꯏꯈꯦꯡ ꯂꯩꯃꯨ ꯇꯩꯕꯗꯨ ꯀꯣꯟꯁꯤꯜꯂꯦ ꯍꯥꯏꯔꯒ, "ꯅꯪꯕꯨ ꯉꯁꯥꯏ ꯃꯈꯩ ꯀꯔꯥꯏ ꯆꯠꯂꯨꯕꯒꯦ? ꯅꯪꯅ ꯑꯣꯏꯔꯤꯕꯁꯤꯕꯨ ꯀꯔꯤꯅꯣ? ꯅꯪꯕꯨ ꯑꯁꯤꯕꯒꯤ ꯈꯦꯌꯥꯠꯇꯒꯤ ꯅꯥꯟꯊꯣꯔꯛꯂꯤꯕ꯭ꯔꯥ?" ꯍꯥꯏꯗꯨꯅ ꯃꯄꯨꯔꯣꯏꯕꯁꯤꯗ ꯄꯦꯟꯗꯅ ꯋꯥꯔꯧꯅ ꯃꯍꯥꯛꯅ ꯄꯨꯛꯃꯦꯟ ꯄꯥꯎꯃꯦꯟꯅꯖꯔꯝꯃꯤ꯫ ꯑꯗꯨꯕꯨ ꯂꯥꯏꯉꯝ ꯈꯨꯝꯗꯦ꯫ ꯃꯍꯥꯛꯀꯤ ꯅꯨꯄꯤ ꯑꯗꯨꯕꯨ ꯍꯥꯏꯔꯞ ꯏꯟꯊꯣꯛꯂꯦ ꯍꯥꯏꯔꯒ ꯇꯨꯃꯤꯟꯅ ꯃꯈꯣꯡ ꯁꯤꯛꯂꯤ ꯁꯤꯛꯂꯤ ꯃꯥꯡꯒꯣꯟꯗ ꯀꯥꯔꯒ ꯃꯥꯡꯒꯣꯜꯒꯤ ꯃꯆꯤ ꯑꯃꯗ ꯊꯥꯔꯤꯕ ꯐꯛ ꯑꯗꯣ ꯃꯗꯨꯗ ꯂꯣꯡꯈ꯭ꯔꯥꯛ ꯂꯣꯡꯅ ꯇꯨꯝꯈ꯭ꯔꯦ, ꯃꯃꯤꯠ ꯎꯏꯁꯤꯟꯈ꯭ꯔꯦ꯫ ꯃꯍꯥꯛ ꯇꯨꯃꯤꯟꯅ ꯄꯣꯊꯥꯈ꯭ꯔꯦ꯫ ꯃꯌꯥꯝ ꯑꯗꯨ ꯑꯉꯛꯄ ꯑꯃꯗꯤ ꯄꯣꯛꯏ꯫ ꯈꯨꯜ ꯑꯁꯤꯒꯤ ꯅꯤꯡꯊꯧ ꯑꯣꯏꯔꯤꯕ ꯂꯥꯏꯉꯝ ꯑꯁꯤꯕꯨ ꯀꯔꯤ ꯃꯇꯧꯅ ꯑꯣꯏꯔꯤꯕ ꯉꯁꯤꯒꯤ ꯑꯁꯤꯕꯨ ꯍꯥꯏꯗꯨꯅ꯫ ꯑꯗꯨꯕꯨ ꯅꯥꯀꯜ ꯑꯃꯗ ꯍꯥꯏꯔꯞ ꯅꯣꯛꯂꯞ ꯇꯧꯅ ꯆꯨꯝꯊꯥꯡ ꯆꯤꯡꯉꯣꯏ ꯉꯥꯡꯉꯣꯏꯕꯗꯨꯗꯤ ꯄꯨꯝꯅꯃꯛ ꯈꯪꯂꯕꯅꯤꯅ ꯀꯨꯝꯍꯩ ꯑꯗꯨ ꯃꯍꯥꯛꯅ ꯃꯑꯣꯡ ꯍꯥꯗꯅ ꯌꯦꯡꯂꯝꯃꯤ꯫ ꯃꯇꯝꯗꯤ ꯂꯦꯞꯄ ꯂꯩꯇꯅ ꯆꯠꯈꯤ꯫ ꯅꯨꯃꯤꯠꯁꯤꯒꯤ ꯆꯥꯛꯆꯥ ꯃꯇꯝ ꯌꯧꯁꯤꯜꯂꯛꯂꯤ꯫ ꯃꯌꯣꯝꯕꯤ ꯑꯃꯗꯤ ꯁꯤꯝꯂꯥꯗꯁꯨ ꯃꯄꯨꯔꯣꯏꯕ ꯑꯃꯗꯤ ꯃꯄꯥ ꯀꯥꯔꯣꯡ ꯑꯗꯨ ꯍꯜꯂꯛꯇ꯭ꯔꯤ ꯐꯥꯎꯕꯗꯤ ꯃꯌꯥꯗ ꯏꯁꯤꯡ ꯃꯔꯤꯛ ꯑꯃ ꯐꯥꯎꯕ ꯌꯥꯇꯣꯜ ꯇꯪꯈ꯭ꯔꯔꯣꯏ ꯍꯥꯏꯗꯅ ꯉꯥꯏꯔꯒ ꯂꯩꯔꯤ꯫ ꯈꯨꯟꯖꯥ ꯑꯇꯩꯁꯤꯡ ꯑꯗꯨꯁꯨ ꯃꯥꯒꯤ ꯃꯥꯒꯤ ꯊꯣꯛꯄ ꯍꯤꯡꯅꯅꯕ ꯆꯥꯗ ꯌꯥꯗꯕꯅꯤꯅ ꯄꯨꯡꯆꯥ ꯆꯥꯅꯔꯤ꯫ ꯍꯣꯔꯦꯜ ꯑꯃꯨꯛ ꯀꯔꯤ ꯇꯧꯔꯛꯀꯗꯕ? ꯉꯔꯥꯡꯒꯤ ꯈꯨꯜ ꯑꯁꯤꯒꯤ ꯑꯀꯣꯏꯕꯗ ꯖ꯭ꯋꯥꯔ ꯍꯥꯕ ꯃꯈꯩ ꯑꯀꯤꯕ ꯑꯀꯟꯕ ꯈꯣꯟꯖꯦꯜ ꯀꯌꯥ ꯇꯥꯈꯤꯕꯗꯣ ꯍꯣꯔꯦꯜ ꯇꯧꯔꯛꯂꯒꯗꯤ ꯈꯨꯂꯥꯛꯄꯁꯨ ꯂꯩꯇꯦ ꯍꯥꯏꯗꯨꯅ ꯃꯤꯄꯥꯏ ꯊꯄꯥꯏꯕꯁꯨ ꯀꯣꯡꯒꯥꯏꯅꯤ꯫ ꯑꯁꯣꯝꯗꯅ ꯀꯥꯔꯣꯡ ꯑꯗꯣ ꯃꯍꯥꯛ ꯅꯣꯡꯃꯗꯣ ꯑꯇꯤꯌꯥ ꯊꯛ ꯃꯤꯔꯝꯂꯦꯟ ꯑꯁꯤꯗꯒꯤ ꯇꯣꯈꯥꯏꯅ ꯄꯥꯏꯔꯛꯂꯦ ꯍꯥꯏꯔꯒ ꯇꯔꯪ ꯃꯔꯪ ꯁꯨꯟꯗ꯭ꯔꯪ ꯑꯁꯣꯝꯗ ꯌꯥꯏꯔꯝꯂꯦꯟꯒꯤ ꯇꯣꯂꯦꯟ ꯑꯗꯨꯕꯨ ꯃꯍꯥꯛꯅ ꯑꯔꯩꯕꯤ ꯊꯥꯗꯨꯅ ꯃꯄꯥꯡꯒꯜ ꯄꯨꯝꯅꯃꯛ ꯄꯨꯊꯣꯛꯂꯒ ꯃꯤꯔꯝꯂꯦꯟ ꯑꯁꯤꯗꯒꯤ ꯆꯠꯈ꯭ꯔꯣ ꯍꯥꯏꯕꯒꯤ ꯃꯇꯥꯒꯨꯝ ꯏꯟꯊꯣꯛꯈ꯭ꯔꯦ꯫ ꯑꯗꯨꯒ ꯃꯍꯥꯛꯅ ꯃꯤꯔꯝꯂꯦꯟ ꯑꯁꯣꯝꯗ ꯇꯔꯪ ꯃꯔꯪꯗ ꯇꯥꯎꯊꯔꯛꯄ ꯃꯇꯝꯗ ꯃꯍꯥꯛꯀꯤ ꯇꯝꯌꯥꯊꯦꯜ ꯈꯨꯜ ꯑꯗꯨꯗ ꯌꯧꯒꯦ ꯌꯧꯉꯝꯗ꯭ꯔꯦ꯫ ꯑꯀꯟꯕ ꯅꯨꯡꯁꯤꯠꯀꯤ ꯀꯣꯌꯣꯝ ꯃꯔꯛ ꯑꯗꯨꯗ ꯅꯨꯡꯁꯤꯠꯅ ꯄꯨꯕ ꯃꯥꯏꯀꯩꯗ ꯃꯁꯥꯁꯤ ꯍꯨꯝꯗꯨꯅ ꯑꯗꯨꯃꯛ ꯆꯠꯂꯝꯃꯤ꯫ ꯍꯧꯖꯤꯛ ꯐꯥꯎꯕ ꯃꯈꯣꯡ ꯂꯩꯃꯥꯏ ꯇꯥꯗ꯭ꯔꯤ, ꯃꯤꯔꯝꯂꯦꯟ ꯌꯧꯗ꯭ꯔꯤ, ꯀꯔꯣꯝ ꯀꯔꯣꯝꯗꯅꯣ ꯈꯪꯗꯦ꯫ ꯃꯇꯝꯒꯤ ꯀꯥꯡꯂꯣꯟ ꯂꯥꯏꯒꯤ ꯂꯥꯏꯔꯤꯛ ꯑꯗꯨꯒꯤ ꯃꯅꯨꯡꯗ ꯆꯪꯕ ꯃꯇꯝꯗ ꯃꯇꯝ ꯀꯌꯥ ꯐꯥꯎꯅ ꯆꯠꯄ ꯑꯗꯨꯒꯨꯝ ꯍꯧꯖꯤꯛ ꯀꯥꯔꯣꯡꯁꯤ ꯇꯧꯔꯒ ꯂꯩꯔꯤ꯫ ꯑꯉꯥꯎꯕ ꯑꯃꯒꯨꯝ ꯇꯔꯪ ꯃꯔꯪꯗ ꯃꯥꯏꯀꯩ ꯑꯃꯗ ꯑꯃꯨꯛ ꯄꯨ, ꯃꯥꯏꯀꯩ ꯑꯃꯗ ꯑꯃꯨꯛ ꯄꯨ ꯇꯥꯎꯗꯨꯅ ꯂꯩꯔꯝꯃꯤ꯫ ꯀꯥꯔꯣꯡꯒꯤ ꯋꯥꯈꯜꯗ ꯑꯁꯨꯝꯅ ꯈꯜꯂꯤ, "ꯀꯔꯤ ꯃꯇꯧꯅꯣ ꯇꯧꯔꯤꯕꯁꯤꯕꯨ? ꯇꯔꯪ ꯃꯔꯪꯗ ꯌꯥꯏꯔꯝꯂꯦꯟꯒꯤ ꯑꯃꯥꯏꯕ ꯇꯣꯂꯦꯟ ꯑꯁꯤꯕꯨ ꯃꯤꯔꯝꯂꯦꯟ ꯑꯁꯤꯗꯒꯤ ꯊꯥꯕ ꯑꯩꯅ ꯈꯣꯡꯗꯣꯏ ꯏꯍꯨꯜ ꯇꯝꯂꯛꯂꯦ ꯍꯥꯏꯔꯒ ꯃꯤꯔꯝꯂꯦꯟꯗ ꯑꯩ ꯑꯃꯨꯛ ꯍꯟꯕ ꯌꯥꯗ꯭ꯔꯤꯕ, ꯑꯇꯣꯞꯄ ꯇꯣꯉꯥꯟ ꯇꯣꯉꯥꯟꯕ ꯑꯀꯤꯕꯒꯤ ꯃꯁꯛ ꯐꯪꯂꯕ ꯇꯥꯏꯕꯪꯄꯥꯜ ꯀꯌꯥꯗ ꯅꯨꯡꯁꯤꯠꯀꯤ ꯀꯤꯌꯣꯝ ꯑꯁꯤꯅ ꯑꯩꯕꯨ ꯄꯨꯗꯨꯅ ꯆꯠꯂꯤꯕꯁꯤꯕꯨ ꯀꯔꯤꯅꯣ, ꯀꯝꯗꯧꯔꯤꯕꯅꯣ? ꯑꯩꯒꯤ ꯁꯥ ꯇꯨꯐꯥꯡ ꯈꯞꯅ ꯃꯤꯔꯝꯂꯦꯟ ꯑꯁꯤꯗ ꯇꯥꯎꯊꯒꯦ ꯍꯥꯏꯕꯁꯨ ꯌꯥꯗ꯭ꯔꯤ꯫ ꯌꯨꯝ ꯁꯤꯔꯕ ꯅꯅꯥꯏ ꯑꯩꯉꯣꯟꯗ ꯎꯍꯟꯕꯤꯔꯤꯕ, ꯉꯁꯤ ꯊꯣꯛꯍꯟꯕꯤꯔꯤꯕꯁꯤꯕꯨ ꯀꯔꯤ ꯃꯇꯧꯅꯣꯗꯣ? ꯌꯥꯏꯔꯝꯂꯦꯟꯒꯤ ꯇꯣꯂꯦꯟ ꯑꯁꯤ ꯑꯩꯅ ꯃꯄꯨꯡ ꯐꯥꯅꯗꯤ ꯈꯨꯗꯨꯝ ꯆꯟꯈ꯭ꯔꯕꯅꯤ ꯍꯥꯏꯗꯅꯗꯤ ꯈꯟꯖꯩꯗꯣ꯫" ꯃꯇꯝ ꯑꯁꯤꯗ ꯁꯛꯎꯗꯕ ꯀꯔꯤꯒꯨꯝꯕ ꯅꯤꯛ ꯅꯤꯛ ꯂꯥꯎꯕ ꯈꯣꯟꯖꯦꯜ ꯑꯃꯗ ꯀꯥꯔꯣꯡꯗ ꯑꯁꯨꯝꯅ ꯄꯥꯎꯁꯥꯔꯛꯂꯝꯃꯤ, "ꯏꯅꯥꯏ ꯑꯣꯏꯔꯤꯕ ꯇꯝꯕ ꯑꯣꯏꯕ!" ꯀꯥꯔꯣꯡ ꯃꯥꯏꯀꯩ ꯁꯂꯥꯏ ꯈꯪꯗꯅ ꯍꯨꯠ ꯍꯨꯠ ꯂꯩꯔꯒ ꯌꯦꯡꯉꯤ꯫ ꯃꯈꯣꯡ ꯂꯩꯃꯥꯏ ꯇꯥꯗꯅ ꯃꯂꯪꯄꯥꯟ ꯇꯔꯪ ꯃꯔꯪꯗꯨ ꯄꯥꯎꯔꯒ ꯂꯩꯔꯤꯉꯩꯗ, "ꯑꯩꯕꯨ ꯀꯧꯕꯤꯕ꯭ꯔꯥ? ꯀꯅꯥ ꯑꯣꯏꯕꯤꯔꯕꯅꯣ? ꯑꯩꯒꯤ ꯏꯇꯦꯡ ꯑꯃꯨꯛꯇꯗꯤ ꯄꯥꯡꯕꯤꯌꯨ꯫" "ꯇꯞꯊꯈꯣ, ꯅꯃꯨ ꯇꯥꯏꯕꯪ ꯃꯤꯑꯣꯏ ꯄꯣꯛ ꯏꯄꯥꯔꯤ ꯑꯣꯏꯕꯣ꯫ ꯅꯪꯅ ꯍꯧꯖꯤꯛ ꯂꯩꯔꯤꯕꯁꯦ ꯂꯥꯏꯔꯝꯂꯦꯟꯗꯅꯤ꯫ ꯂꯥꯏꯔꯝꯂꯦꯟꯗ ꯄꯟꯗꯨꯅ ꯃꯤꯔꯝꯂꯦꯟ ꯌꯧꯉꯝꯗꯅ ꯅꯍꯥꯛ ꯅꯨꯡꯁꯤꯠꯀꯤ ꯀꯣꯌꯣꯝꯂꯛꯇ ꯀꯣꯏꯄꯥꯏ ꯄꯥꯏ ꯀꯣꯏꯁꯥꯟ ꯁꯥꯟꯅꯗꯨꯅ ꯂꯩꯔꯦ꯫ ꯅꯪꯒꯤ ꯊꯋꯥꯏ ꯃꯤꯔꯦꯜ ꯑꯗꯨꯅꯗꯤ ꯂꯥꯏꯔꯝꯂꯦꯟ ꯑꯁꯤ ꯈꯣꯏꯗꯥꯔꯤ, ꯑꯗꯨꯕꯨ ꯅꯪꯒꯤ ꯇꯥꯏꯕꯪ ꯍꯛꯆꯥꯡ, ꯅꯪꯒꯤ ꯅꯕꯨꯗꯤ ꯅꯔꯣꯛꯁꯤꯡ ꯑꯗꯨꯅꯗꯤ ꯅꯁꯥꯃꯛ ꯃꯤꯔꯝꯂꯦꯟꯗ ꯍꯟꯅꯤꯡꯂꯤ꯫ ꯅꯪꯒꯤ ꯄꯨꯟꯁꯤ ꯆꯦꯡꯖꯦꯜꯒꯤ ꯃꯇꯨꯡ ꯏꯟꯅꯗꯤ ꯍꯧꯖꯤꯛ ꯂꯥꯏꯔꯝꯂꯦꯟ ꯑꯁꯤꯗ ꯇꯤꯟꯕꯒꯤ ꯃꯇꯥꯡ ꯆꯞ ꯆꯥꯔꯕꯅꯤ꯫ ꯅꯈꯣꯡꯅ ꯊꯣꯡꯅ ꯍꯤꯡꯅ ꯅꯍꯥꯛꯇꯤ ꯂꯥꯏꯔꯝꯂꯦꯟꯕꯨ ꯄꯥꯡꯂꯛꯂꯤꯅꯦ, ꯀꯌꯥꯗ ꯂꯥꯏꯕꯛ ꯐꯈ꯭ꯔꯕꯅꯣ꯫ ꯇꯝꯕ ꯑꯣꯏꯕ꯫" ꯃꯗꯨ ꯇꯥꯔꯨꯕꯗ ꯃꯪꯒ ꯆꯞ ꯃꯥꯟꯅꯈ꯭ꯔꯦ ꯀꯥꯔꯣꯡ ꯑꯗꯨꯗꯤ꯫ "ꯀꯔꯤ ꯍꯥꯏꯕ? ꯁꯛꯇꯤ ꯎꯍꯟꯕ ꯉꯝꯗꯕ ꯀꯔꯝꯕ ꯈꯣꯌꯨꯝꯅꯣ ꯅꯅꯥꯏ ꯑꯩꯉꯣꯟꯗ ꯍꯥꯏꯕꯤꯔꯤꯕꯁꯤꯕꯨ? ꯅꯅꯥꯏ, ꯑꯩꯗꯤ ꯋꯥꯈꯜ ꯑꯁꯤ ꯂꯥꯛꯁꯤꯟꯕ ꯉꯝꯗ꯭ꯔꯦꯗꯣ꯫" "ꯍꯥ ꯍꯥ, ꯅꯪꯒꯤ ꯅꯕꯨꯗꯤ ꯅꯔꯧꯁꯤꯡ ꯑꯗꯨꯅꯗꯤ ꯀꯔꯤꯕꯨ ꯂꯥꯛꯁꯤꯟꯕ ꯉꯝꯂꯨꯒꯅꯤ ꯂꯥꯏꯔꯝꯂꯦꯟꯒꯤ ꯃꯔꯝꯗ? ꯍꯥꯏꯔꯒꯦ ꯇꯥꯔꯣ꯫ ꯅꯪꯅ ꯍꯧꯖꯤꯛ ꯂꯩꯔꯤꯕꯁꯤ ꯁꯣꯔꯥꯔꯦꯟ ꯂꯩꯕꯥꯛꯇꯅꯤ꯫ ꯃꯤꯔꯝꯂꯦꯟ ꯌꯧꯉꯝꯂꯣꯏ ꯃꯐꯝ ꯑꯁꯤꯗꯒꯤꯗꯤ꯫ ꯇꯣꯉꯥꯟ ꯇꯣꯉꯥꯟꯕ ꯃꯇꯝꯒꯤ ꯀꯥꯡꯂꯣꯟ ꯀꯌꯥꯁꯨ ꯅꯃꯤꯠꯃꯛꯇꯗ ꯎꯔꯒꯅꯤ꯫ ꯍꯧꯈ꯭ꯔꯕ, ꯊꯣꯛꯈ꯭ꯔꯕ, ꯊꯣꯛꯂꯛꯀꯗꯧꯔꯤꯕ ꯑꯃꯗꯤ ꯑꯇꯣꯞꯄ ꯇꯥꯏꯕꯪꯄꯥꯜ, ꯃꯤꯔꯝꯂꯦꯟ, ꯂꯥꯏꯔꯝꯂꯦꯟ, ꯌꯥꯏꯔꯝꯂꯦꯟ, ꯇꯝꯅꯔꯦꯟ, ꯇꯣꯉꯥꯂꯦꯟ, ꯌꯥꯏꯈꯨꯔꯦꯟ ꯂꯣꯏꯅꯃꯛ ꯂꯩ꯫ ꯏꯁꯝ ꯁꯝꯅ ꯍꯥꯏꯔꯕꯗ, ꯇꯥꯏꯕꯪꯄꯥꯜ ꯄꯨꯝꯅꯃꯛꯀꯤ ꯄꯨꯟꯁꯤꯟꯐꯝ, ꯇꯥꯏꯕꯪꯄꯥꯟꯒꯤ ꯀꯨꯝꯍꯩ ꯄꯨꯝꯅꯃꯛ ꯅꯕꯨꯙꯧ ꯑꯩꯅ ꯁꯤꯟꯕꯅꯤꯗꯣ꯫ ꯀꯥꯔꯣꯡꯗꯤ ꯇꯁꯦꯡꯅꯃꯛ ꯃꯍꯥꯛ ꯋꯥꯈꯜ ꯃꯄꯨꯡ ꯐꯥꯅ ꯇꯥꯕ ꯉꯝꯗ꯭ꯔꯦ, ꯇꯔꯪ ꯃꯔꯪ ꯑꯃꯗ ꯂꯩꯕꯅꯤꯅ꯫ ꯑꯗꯨꯒ ꯍꯥꯏꯔꯛꯂꯤꯕ ꯋꯥꯁꯤꯁꯨ ꯃꯍꯥꯛꯅ ꯊꯥꯖꯕ ꯉꯝꯗꯦ꯫ ꯀꯥꯔꯣꯡꯅ ꯃꯤꯠꯅ ꯎꯗ꯭ꯔꯤꯕ ꯈꯣꯌꯨꯝ ꯂꯥꯏꯅꯤ ꯍꯥꯏꯕꯗꯨ ꯃꯇꯝꯒꯤ ꯅꯅꯥꯏ ꯑꯩꯅ ꯁꯤ ꯊꯥꯖꯖꯔꯤ꯫ ꯑꯗꯨꯕꯨ ꯃꯇꯧ ꯀꯔꯝꯅ ꯑꯩꯅ ꯃꯤꯔꯝꯂꯦꯟ ꯑꯁꯤꯗ ꯌꯧꯕ ꯉꯝꯗ꯭ꯔꯤꯕꯅꯣ? ꯂꯥꯏꯔꯝꯂꯦꯟ ꯑꯁꯤꯗ ꯑꯗꯨꯃꯛ ꯄꯜꯂꯒ ꯂꯩꯔꯒꯗ꯭ꯔꯥ ꯑꯩꯁꯤ? ꯈꯣꯌꯨꯝ ꯑꯗꯨꯅ, ꯍꯥꯏꯔꯒꯦ ꯇꯥꯔꯣ, ꯇꯝꯕ ꯑꯣꯏꯕꯣ, ꯅꯊꯤꯛ ꯅꯊꯧꯅꯥ ꯆꯥꯎꯕꯣ, ꯅꯕꯨꯗꯤ ꯅꯔꯧꯁꯤꯡ ꯂꯩꯕꯣ, ꯂꯨꯆꯤꯡ ꯄꯨꯔꯦꯜ ꯑꯣꯏꯔꯤꯕ ꯈꯨꯂꯥꯛꯄ ꯑꯃꯁꯨ ꯑꯣꯏꯔꯤꯕꯣ, ꯀꯔꯤ ꯃꯔꯝꯒꯤꯗꯃꯛ ꯇꯝꯊꯤꯔꯕ ꯌꯥꯏꯔꯝꯂꯦꯟꯒꯤ ꯑꯃꯥꯏꯕ ꯇꯣꯂꯦꯟ ꯑꯗꯨꯕꯨ ꯅꯍꯥꯛꯅ ꯂꯥꯏꯔꯝꯂꯦꯟ ꯑꯩꯈꯣꯏ ꯑꯁꯤꯕꯨ ꯀꯥꯂꯦ ꯍꯥꯏꯔꯒ ꯇꯔꯪ ꯃꯔꯪ ꯁꯨꯟꯔꯪꯗ ꯏꯟꯊꯣꯛꯈꯤꯕꯅꯣ? ꯈꯣꯌꯨꯝ ꯂꯥꯏ ꯑꯩꯈꯣꯏ ꯑꯁꯤꯕꯨ ꯅꯪꯅ ꯎꯁꯤꯠꯇꯕ ꯅꯠꯇ꯭ꯔꯥ? ꯅꯠꯇꯦ, ꯅꯠꯇꯦ꯫ ꯍꯥꯏꯕꯤꯔꯤꯕꯗꯣ ꯅꯅꯥꯏ ꯑꯩ ꯋꯥꯈꯜ ꯇꯥꯕ ꯉꯝꯖꯗ꯭ꯔꯦ꯫ ꯑꯃꯨꯛꯇꯗꯤ ꯃꯌꯦꯛ ꯁꯦꯡꯍꯟꯕꯤꯌꯨ꯫ ꯍꯥꯏꯔꯒꯦ ꯇꯥꯔꯣ꯫ ꯃꯤꯔꯝꯂꯦꯟ, ꯂꯥꯏꯔꯝꯂꯦꯟ, ꯇꯣꯉꯥꯂꯦꯟ, ꯇꯥꯏꯕꯪꯂꯦꯟ ꯄꯨꯝꯅꯃꯛꯇ ꯂꯩꯔꯤꯕ ꯑꯃꯥꯏꯕ ꯇꯣꯂꯦꯟꯗꯤ ꯃꯇꯤꯛ ꯃꯌꯥꯏ ꯆꯞ ꯃꯥꯟꯅꯕ ꯑꯃꯠꯇ ꯉꯥꯛꯇꯅꯤ꯫ ꯑꯗꯨꯕꯨ ꯌꯥꯏꯔꯝꯂꯦꯟꯗ ꯂꯩꯔꯤꯕ ꯑꯃꯥꯏꯕ ꯇꯣꯂꯦꯟ ꯑꯗꯨꯒꯤ ꯃꯇꯤꯛ ꯃꯌꯥꯏꯗꯤ ꯑꯉꯛꯄꯅꯤ꯫ ꯐꯠꯇꯕꯁꯨ ꯃꯍꯥꯛꯅ ꯋꯥꯈꯜ ꯂꯧꯁꯤꯡ ꯐꯠꯇꯕ ꯄꯨꯡꯍꯦꯟ ꯍꯦꯜꯂꯤ ꯑꯇꯩ ꯑꯃꯥꯏꯕ ꯇꯣꯂꯦꯟꯗꯒꯤ꯫ ꯑꯗꯨꯒ ꯃꯄꯥꯡꯒꯜꯁꯨ ꯃꯍꯥꯛꯅ ꯌꯥꯝꯅ ꯍꯦꯜꯂꯤ꯫ ꯑꯗꯨꯒꯨꯝꯂꯕ ꯇꯝꯊꯤꯔꯕ ꯑꯃꯥꯏꯕ ꯇꯣꯂꯦꯟ ꯑꯗꯨꯕꯨ ꯅꯪꯅ ꯃꯤꯔꯝꯂꯦꯟ ꯑꯗ ꯂꯥꯛꯅꯕ ꯉꯝꯗ꯭ꯔꯦ ꯍꯥꯏꯔꯒ ꯅꯁꯥꯅ ꯊꯩꯗꯣꯛꯂꯒ ꯂꯩꯕꯒꯤ ꯃꯍꯨꯠꯇ ꯀꯔꯤꯒꯤ ꯂꯥꯏꯔꯝꯂꯦꯟ ꯑꯩꯈꯣꯏ ꯑꯁꯤ ꯀꯥꯂꯦ ꯍꯥꯏꯔꯒ ꯇꯔꯪ ꯃꯔꯪꯗ ꯊꯥꯕꯅꯣ? ꯂꯥꯏꯔꯝꯂꯦꯟ ꯑꯩꯈꯣꯏꯕꯨꯁꯨ ꯅꯪꯅ ꯎꯁꯤꯠꯇ꯭ꯔꯦ, ꯃꯁꯤ ꯅꯠꯇ꯭ꯔꯥ? ꯀꯥꯔꯣꯡ ꯑꯗꯨꯗꯤ ꯃꯍꯥꯛꯅ ꯈꯜꯂꯨꯔꯤꯕꯗꯨꯒ ꯇꯧꯊꯣꯔꯛꯂꯤꯕꯁꯤꯒ ꯅꯤꯡꯖꯤꯡ ꯃꯥꯡꯖꯤꯡ ꯍꯧꯖꯤꯛ ꯐꯥꯎꯕ ꯇꯔꯪ ꯏꯆꯠ ꯆꯠꯂꯤ꯫ ꯃꯤꯠꯅꯗꯤ ꯎꯗ꯭ꯔꯤꯕ ꯈꯣꯌꯨꯝꯃꯣ, ꯅꯅꯥꯏ ꯑꯩꯗꯤ ꯀꯔꯤꯁꯨ ꯈꯪꯖꯗꯕꯅꯤ꯫ ꯑꯗꯨꯒ ꯅꯅꯥꯏ ꯑꯩꯅ ꯇꯧꯖꯔꯤꯕꯁꯤ ꯈꯣꯌꯨꯝ ꯂꯥꯏ ꯑꯃꯠꯇꯁꯨ ꯊꯧꯁꯥꯗꯕ ꯎꯁꯤꯠꯇꯕ ꯅꯠꯆꯗꯦ꯫ ꯌꯥꯏꯔꯝꯂꯦꯟꯒꯤ ꯑꯃꯥꯏꯕ ꯇꯣꯂꯦꯟ ꯑꯁꯤꯅ ꯑꯁꯨꯃꯛ ꯃꯈꯥ ꯇꯥꯅ ꯂꯩꯊꯔꯕꯗꯤ ꯃꯤꯔꯝꯂꯦꯟ ꯑꯁꯤ ꯑꯃꯨꯛ ꯍꯟꯅ ꯈꯨꯟꯇꯥꯛ ꯂꯥꯟ ꯁꯤꯗꯨꯅ ꯃꯃꯥꯡꯒꯤ ꯃꯇꯧꯒꯨꯝꯅ ꯂꯥꯟ ꯆꯦꯟꯅꯕ ꯑꯣꯏꯔꯒꯅꯤ꯫ ꯃꯗꯨꯃꯛꯅ ꯈ꯭ꯋꯥꯏꯗꯒꯤ ꯇꯝꯊꯤꯔꯕ ꯌꯥꯏꯔꯝꯂꯦꯟꯒꯤ ꯑꯃꯥꯏꯕ ꯇꯣꯂꯦꯟ ꯑꯁꯤꯕꯨ ꯑꯃꯨꯛ ꯍꯟꯅ ꯃꯤꯔꯝꯂꯦꯟꯗ ꯍꯜꯂꯛꯄ ꯉꯝꯅꯅꯕꯒꯤꯗꯃꯛꯇ ꯇꯔꯪ ꯃꯔꯪꯗ ꯑꯩꯅ ꯊꯥꯈꯤꯕꯅꯤꯗꯣ꯫ ꯇꯝꯕ ꯑꯣꯏꯕꯕꯨ ꯇꯥꯏꯕꯪ ꯑꯣꯏꯕꯩ ꯍꯧꯅꯁꯥ ꯋꯥꯈꯜ ꯑꯗꯨꯛ ꯊꯦꯟꯕꯗꯤ ꯑꯣꯟꯊꯣꯛꯄꯅꯤꯗ꯫ ꯐꯔꯦ, ꯅꯪꯅ ꯋꯥꯈꯜ ꯑꯗꯨ ꯌꯧꯅ ꯈꯜꯂꯕꯅꯤꯅ ꯇꯨꯡꯗ ꯊꯣꯛꯂꯛꯀꯗꯕ ꯑꯋꯥꯕ ꯅꯨꯡꯉꯥꯏꯕ ꯄꯨꯝꯅꯃꯛ ꯅꯁꯥꯅ ꯉꯝꯅ ꯁꯥ ꯃꯌꯣꯡ ꯌꯥꯖꯔꯣ꯫ ꯑꯗꯨꯕꯨ ꯅꯪꯅ ꯈꯪꯒꯗꯕꯗꯤ, ꯌꯥꯏꯔꯝꯂꯦꯟꯒꯤ ꯇꯣꯂꯦꯟ, ꯅꯪꯅ ꯍꯧꯖꯤꯛ ꯇꯔꯪ ꯃꯔꯪꯗ ꯊꯥꯈ꯭ꯔꯤꯕꯁꯤ ꯑꯃꯨꯛ ꯍꯟꯅ ꯃꯤꯔꯝꯂꯦꯟꯗ ꯍꯜꯂꯛꯈꯤꯒꯅꯤ꯫ ꯃꯥꯡꯕ ꯇꯨꯝꯕ ꯇꯥꯛꯄ ꯌꯥꯔꯣꯏ꯫ ꯃꯤꯔꯝꯂꯦꯟꯒꯤ ꯑꯃꯥꯏꯕ ꯇꯣꯂꯦꯟꯅ ꯀꯌꯥꯔꯛ ꯍꯟꯅ ꯃꯍꯥꯛꯄꯨ ꯍꯥꯠꯅꯕꯅꯤ ꯍꯥꯏꯗꯨꯅ ꯃꯥꯏꯊꯤꯕ ꯄꯤꯈ꯭ꯔꯕꯅꯤ ꯍꯥꯏꯗꯨꯅ ꯈꯟꯅ ꯂꯩꯔꯨꯔꯕꯅꯤ꯫ ꯑꯗꯨꯕꯨ ꯏꯊꯥ ꯊꯥꯖꯗꯅ ꯐꯨꯠ ꯂꯥꯎꯅ ꯐꯥꯎꯗꯣꯛꯅ ꯃꯤꯔꯝꯂꯦꯟ ꯑꯁꯤꯗ ꯂꯩꯔꯤꯕꯁꯤꯅꯤ꯫ ꯃꯍꯥꯛꯄꯨ ꯃꯥꯏꯊꯤꯕ ꯄꯤꯒꯦ ꯍꯥꯏꯗꯨꯅ ꯃꯍꯥꯛꯄꯨ ꯈꯨꯗꯨꯝ ꯆꯟꯒꯦ ꯍꯥꯏꯕꯒꯤ ꯑꯃꯠꯇ ꯉꯥꯏꯔꯕ ꯄꯥꯝꯕꯩꯗꯤ꯫ ꯍꯥꯏꯔꯣ, ꯈꯣꯌꯨꯝꯃꯣ, ꯈꯣꯌꯨꯝ ꯏꯕꯨꯙꯧ ꯁꯣꯔꯥꯔꯦꯟꯗꯣ, ꯅꯅꯥꯏ ꯑꯩꯉꯣꯟꯗꯁꯨ ꯇꯥꯛꯄꯤꯌꯨ꯫ ꯍꯥꯏꯔꯒꯦ ꯇꯥꯔꯣ꯫ ꯃꯍꯥꯛꯄꯨ ꯈꯨꯗꯨꯝ ꯆꯟꯕ ꯉꯝꯒꯗꯕ ꯄꯥꯝꯕꯩꯗꯤ ꯃꯤꯔꯝꯂꯦꯟꯒꯤ ꯑꯃꯥꯏꯕ ꯇꯣꯂꯦꯟ꯫ ꯃꯉꯣꯟꯗ ꯑꯁꯥꯎ ꯄꯔꯩ ꯅꯪꯍꯟꯒꯗꯕꯅꯤ꯫ ꯃꯍꯥꯛꯀꯤ ꯃꯈꯨꯠꯇ ꯍꯧꯖꯤꯛ ꯍꯧꯖꯤꯛ ꯃꯍꯥꯛꯅ ꯈꯨꯂꯣꯏꯅꯔꯤꯕ ꯈꯨꯠꯂꯥꯏꯗꯨ ꯄꯥꯏꯗꯨꯅ ꯁꯥꯃꯌꯣꯡ ꯌꯥꯔꯛꯄ ꯃꯇꯝꯗ ꯌꯥꯏꯔꯝꯂꯦꯟꯒꯤ ꯑꯃꯥꯏꯕ ꯇꯣꯂꯦꯟ ꯇꯨꯝꯅ ꯇꯥꯛꯅ ꯃꯇꯝ ꯄꯨꯝꯅꯃꯛꯀꯤ ꯑꯣꯏꯅ ꯃꯥꯡꯍꯟꯈꯤꯕ, ꯍꯥꯠꯈꯤꯕꯁꯨ ꯉꯝꯒꯅꯤ꯫ ꯑꯃꯥꯏꯕ ꯇꯣꯂꯦꯟ ꯅꯠꯇ꯭ꯔꯕꯗꯤ ꯌꯥꯏꯔꯝꯂꯦꯟꯒꯤ ꯑꯃꯥꯏꯕ ꯇꯣꯂꯦꯟ ꯑꯁꯤ ꯁꯥꯊꯨꯛꯍꯟꯕ ꯉꯝꯂꯣꯏꯗꯧꯔꯤ, ꯇꯥꯏꯕꯪ ꯇꯝꯕ ꯑꯣꯏꯕꯕꯨ꯫ ꯑꯗꯨꯕꯨ ꯈꯣꯌꯨꯝ ꯁꯣꯔꯥꯔꯦꯟ ꯃꯍꯥꯛꯅ ꯍꯥꯏꯔꯛꯂꯤꯕꯗꯨ ꯇꯥꯕꯗ ꯀꯥꯔꯣꯡ ꯑꯗꯨꯗꯤ ꯑꯃꯨꯛꯀ ꯍꯦꯟꯅ ꯄꯥꯈꯠꯈ꯭ꯔꯦ꯫ ꯑꯃꯥꯏꯕ ꯇꯣꯂꯦꯟꯗꯣ ꯁꯤꯈ꯭ꯔꯕ꯭ꯔꯥ ꯆꯪꯈ꯭ꯔꯕ꯭ꯔꯥ ꯈꯪꯗ꯭ꯔꯤꯕꯅꯤ, ꯃꯈꯣꯏꯅꯗꯤ ꯁꯤꯔꯤ ꯍꯥꯏꯗꯨꯅ ꯂꯩꯔꯤꯕꯅꯤ꯫ ꯃꯗꯨꯅ ꯑꯗꯨꯝ ꯍꯦꯟꯅ ꯑꯔꯨꯕ ꯑꯃꯗꯤ ꯑꯣꯏꯔꯛꯀꯗꯧꯔꯤ꯫ ꯃꯍꯥꯛꯅꯁꯨ ꯍꯥꯏꯔꯤ, "ꯑꯃꯨꯛꯇꯗꯤ ꯉꯥꯏꯕꯤꯈꯣ ꯈꯣꯌꯨꯝꯃꯣ, ꯅꯅꯥꯏ ꯑꯩꯒꯤ ꯃꯔꯨꯞꯂꯣꯏ ꯃꯤꯔꯝꯂꯦꯟꯒꯤ ꯑꯃꯥꯏꯕ ꯇꯣꯂꯦꯟ ꯑꯗꯨꯗꯤ ꯃꯇꯝ ꯀꯨꯏꯔꯦ ꯑꯩꯈꯣꯏꯕꯨ ꯊꯥꯗꯣꯛꯇꯨꯅ ꯆꯪꯅ ꯂꯥꯏꯔꯝꯂꯦꯟ ꯇꯥꯟꯈꯤꯕ꯫ ꯃꯍꯥꯛꯇꯤ ꯍꯧꯖꯤꯛ ꯍꯧꯖꯤꯛ ꯃꯤꯔꯝꯂꯦꯟꯗꯁꯨ ꯂꯩꯗꯤ ꯂꯩꯇꯅ ꯂꯥꯏꯅꯤꯡꯊꯧ꯫" ꯂꯥꯏꯅꯤꯡꯊꯧ ꯁꯣꯔꯥꯔꯦꯟ ꯃꯍꯥꯛꯅ ꯍꯥ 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 ꯍꯥꯏꯅ ꯅꯣꯛꯅ, "ꯇꯥꯏꯕꯪ ꯇꯝꯕ ꯑꯣꯏꯕꯨ ꯄꯪꯁꯨ ꯅꯄꯪ ꯑꯣꯟꯊꯣꯛꯅ ꯄꯪꯈ꯭ꯔꯦꯗꯀꯣ꯫ ꯇꯥꯏꯕꯪ ꯅꯈꯣꯏꯅ ꯇꯧꯒꯗꯕ ꯅꯊꯧ ꯑꯩꯅ ꯇꯥꯛꯐꯗꯤ꯫ ꯅꯕꯨꯗꯤ ꯅꯔꯧꯁꯤꯡ ꯄꯨꯝꯅꯃꯛ ꯆꯨꯡꯁꯤꯟꯅꯔꯒ ꯃꯗꯨꯗ ꯊꯥꯗꯔꯦ ꯍꯥꯏꯔꯒ ꯍꯣꯠꯅꯖꯔꯣ꯫ ꯑꯗꯨꯕꯨ ꯇꯧꯕꯇꯕꯨ ꯅꯪꯅ ꯈꯪꯒꯗꯕꯗꯤ ꯃꯤꯔꯝꯂꯦꯟꯒꯤ ꯑꯃꯥꯏꯕ ꯇꯣꯂꯦꯟ ꯍꯧꯖꯤꯛ ꯂꯥꯏꯔꯝꯂꯦꯟꯗ ꯊꯨꯡꯂꯗ꯭ꯔꯤ꯫ ꯃꯍꯥꯛ ꯆꯪꯅ ꯆꯪꯅ ꯃꯤꯔꯝꯂꯦꯟꯗ ꯂꯩꯔꯤꯕꯅꯤ꯫ ꯀꯗꯥꯏ ꯋꯥꯏ ꯀꯔꯝꯕ ꯃꯐꯝꯗ ꯂꯩꯒꯦ ꯍꯥꯏꯕꯗꯨꯗꯤ ꯅꯈꯣꯏꯅ ꯊꯤꯖꯒꯗꯕꯅꯤ꯫ ꯅꯈꯣꯏꯅ ꯈꯣꯡꯒꯨꯜ ꯂꯤꯖꯒꯗꯕꯅꯤ꯫ ꯅꯈꯣꯏꯅ ꯈꯣꯡꯒꯨꯜ ꯂꯤꯗ꯭ꯔꯕꯗꯤ ꯃꯍꯥꯛꯅ ꯀꯩꯗꯧꯅꯨꯡꯗ ꯅꯈꯣꯏꯒꯤ ꯈꯣꯡꯒꯨꯜ ꯂꯤꯔꯔꯣꯏ꯫ ꯈꯣꯌꯨꯝ ꯇꯥꯏꯕꯪ ꯃꯄꯨ ꯃꯍꯥꯛꯀꯤ ꯊꯥ ꯐꯗ꯭ꯔꯕ, ꯈꯨꯠꯊꯩ ꯐꯗ꯭ꯔꯕ, ꯇꯝꯊꯤꯔꯕ ꯈꯨꯠꯂꯥꯏ ꯑꯃꯗ ꯃꯌꯣꯜ ꯆꯨꯝꯅ ꯂꯩꯈ꯭ꯔꯦꯗꯣ꯫ ꯑꯃꯥꯏꯕ ꯇꯣꯂꯦꯟꯗꯤ ꯃꯆꯥ ꯃꯁꯨ ꯀꯅꯥꯁꯨ ꯈꯪꯍꯟ ꯇꯥꯛꯍꯜꯂꯝꯗꯅ ꯁꯤꯒꯤ ꯃꯔꯝꯁꯨ ꯆꯥꯎꯅ ꯂꯩꯔꯤ ꯍꯥꯏꯗꯨꯅ ꯍꯥꯏꯗꯣꯔꯛꯂꯒ ꯈꯨꯗꯛ ꯑꯁꯤꯗ ꯂꯥꯏꯅꯤꯡꯊꯧ ꯁꯣꯔꯥꯔꯦꯟ ꯃꯍꯥꯛꯁꯨ ꯃꯥꯡꯈ꯭ꯔꯦ꯫ ꯃꯍꯥꯛꯅ ꯃꯥꯡꯂꯝꯗꯥꯏꯒꯤ ꯃꯇꯝꯗ, ꯃꯍꯥꯛꯅ ꯁꯥꯊꯣꯛꯂꯝꯗꯥꯏ ꯃꯇꯝꯗ ꯀꯥꯔꯣꯡ ꯑꯁꯤꯒꯤꯗꯃꯛꯇ ꯃꯤꯔꯝꯂꯦꯟ ꯌꯧꯅꯕꯒꯤ ꯂꯝꯕꯤ ꯑꯗꯨꯁꯨ ꯌꯥꯠꯄꯤꯔꯝꯃꯤ꯫ ꯊꯪꯅꯕ ꯃꯤꯀꯨꯞꯇ ꯀꯥꯔꯣꯡ ꯑꯗꯣ ꯌꯥꯝꯅ ꯋꯥꯡꯈ꯭ꯔꯕ ꯂꯩꯆꯤꯜ ꯅꯣꯡꯐꯥꯏ ꯃꯔꯛ ꯑꯗꯨꯗꯒꯤ ꯍꯥ ꯀꯥ ꯂꯥꯎꯅ ꯄꯥꯏꯊꯔꯛꯂꯤ ꯃꯤꯔꯝꯂꯦꯟ ꯃꯥꯏꯀꯩ ꯇꯝꯅ, ꯃꯈꯣꯏꯒꯤ ꯇꯝꯌꯥꯊꯦꯜ ꯈꯨꯟꯖꯤꯟꯒꯤ ꯃꯥꯏꯀꯩ ꯇꯝꯅ꯫ ꯃꯤꯔꯝꯂꯦꯟꯒꯤ ꯂꯩꯃꯥꯏ ꯌꯧꯔꯝꯗꯥꯏ ꯃꯥꯂꯦꯝ ꯑꯇꯤꯌꯥ ꯊꯛꯇꯒꯤ ꯇꯥꯊꯔꯛꯄ ꯃꯇꯝ ꯑꯗꯨꯗ ꯋꯥꯈꯜ ꯆꯦꯡꯃꯥꯡ ꯃꯥꯡꯈ꯭ꯔꯦ ꯀꯥꯔꯣꯡ ꯑꯗꯨꯗꯤ꯫ ꯑꯗꯨꯕꯨ ꯃꯍꯥꯛꯅ ꯂꯥꯏꯔꯝꯂꯦꯟꯗꯒꯤ ꯇꯥꯔꯛꯈꯤꯕ ꯑꯣꯏꯔꯕꯁꯨ ꯃꯤꯔꯝꯂꯦꯟ ꯂꯩꯃꯥꯏ ꯊꯛ ꯑꯁꯤꯗ ꯁꯥꯐꯨ ꯈꯔ ꯇꯥꯔꯛꯂꯒ ꯌꯩꯁꯤꯟꯈꯤꯕꯗꯤ ꯅꯠꯇꯦ꯫ ꯃꯁꯤ ꯄꯨꯝꯅꯃꯛ ꯂꯥꯏꯅꯤꯡꯊꯧ ꯁꯣꯔꯥꯔꯦꯟ ꯃꯍꯥꯛꯅ ꯄꯨꯝꯅꯃꯛ ꯄꯣꯔꯝ ꯄꯨꯃꯤꯠ ꯌꯥꯔꯛꯂꯤꯗꯣ ꯀꯥꯔꯣꯡ ꯑꯁꯤ ꯁꯣꯏ ꯉꯥꯝ ꯌꯥꯗꯦ ꯍꯥꯏꯗꯅ꯫ ꯈꯨꯟꯖꯥ ꯃꯤꯌꯥꯝ ꯆꯪꯗꯨꯅ ꯀꯥꯔꯣꯡ ꯑꯗꯣ ꯈꯨꯜꯅꯨꯡ ꯑꯁꯣꯝꯗ ꯄꯨꯁꯤꯜꯂꯒ ꯐꯖꯅ ꯍꯤꯞꯍꯜꯂꯤ꯫ ꯃꯁꯥꯒꯤ ꯑꯁꯣꯛ ꯑꯄꯟ ꯌꯦꯡꯕꯗ ꯀꯔꯤꯁꯨ ꯗꯥꯛꯐꯝ ꯐꯥꯎꯕ ꯂꯩꯔꯝꯗꯦ꯫ ꯅꯨꯃꯤꯠꯁꯤꯒꯤ ꯅꯨꯡꯊꯤꯜꯒꯤ ꯃꯇꯝ ꯌꯧꯁꯤꯜꯂꯛꯂꯕꯗ ꯀꯥꯔꯣꯡ ꯑꯗꯣ ꯋꯥꯈꯜ ꯇꯥꯔꯛꯂꯦ꯫ ꯃꯍꯥꯛꯇꯤ ꯉꯁꯥꯏ ꯃꯈꯩ ꯄꯨꯡꯃꯩ ꯇꯨꯝꯊꯔꯨꯔꯕ ꯖꯥꯠꯅꯤ꯫ ꯃꯍꯥꯛꯀꯤ ꯃꯆꯥꯅꯨꯄꯤ ꯃꯌꯣꯝꯕꯤ, ꯃꯍꯥꯛꯀꯤ ꯂꯣꯏꯅꯕꯤ ꯁꯤꯝꯂꯥ, ꯃꯈꯣꯏꯅ ꯀ꯭ꯔꯤꯛ ꯀ꯭ꯔꯤꯛ ꯆꯣꯟꯅꯅ ꯂꯩꯔꯝꯕꯗꯨꯗ ꯃꯍꯥꯛ ꯑꯉꯛꯄ ꯑꯃꯗꯤ ꯄꯣꯛꯏ꯫ ꯐꯨꯛ ꯂꯥꯎꯅ ꯍꯧꯒꯠꯅꯔꯦ ꯍꯥꯏꯔꯒ ꯑꯀꯣꯏꯕꯁꯤꯗ ꯌꯦꯡꯉꯤ꯫ ꯇꯥꯏꯕꯪ ꯂꯃꯪꯂꯥ ꯍꯥꯏꯕꯁꯤꯕꯨ ꯑꯗꯨꯕꯨ ꯃꯪ ꯑꯣꯏꯔꯝ꯫ ꯇꯥꯏꯕꯪ ꯂꯃꯪꯂꯥ ꯍꯥꯏꯕꯁꯤꯕꯨ ꯇꯔꯪ ꯆꯠꯂꯤꯉꯩꯗ ꯁꯤꯝꯂꯥꯅ ꯃꯄꯨꯔꯣꯏꯕꯒꯤ ꯃꯃꯥꯏꯗ ꯈꯨꯄꯥꯛꯅ ꯁꯦꯠ ꯂꯥꯎꯅ ꯊꯥꯖꯤꯜꯂꯦ꯫ ꯃꯗꯨꯗꯤ ꯀꯥꯔꯣꯡ ꯃꯄꯨꯡ ꯐꯥꯅ ꯇꯥꯏꯕꯪ ꯋꯥꯈꯜ ꯂꯥꯛꯂꯦ꯫ ꯑꯩꯅ ꯉꯁꯥꯏ ꯃꯈꯩ ꯂꯩꯔꯝꯂꯤꯕꯁꯤ ꯇꯥꯏꯕꯪꯅꯤꯗꯅ, ꯃꯪ ꯅꯠꯇ꯭ꯔꯦꯗꯅ ꯍꯥꯏꯗꯅ꯫ ꯄꯥꯎꯊꯥꯃꯩꯅ, "ꯈꯨꯂꯥꯛꯄ, ꯈꯨꯂꯥꯛꯄ ꯊꯤꯔꯨꯕꯗ ꯑꯩꯈꯣꯏꯗꯤ ꯋꯥꯈ꯭ꯔꯕꯅꯤ꯫ ꯈꯥ ꯋꯥꯡ ꯂꯥꯏ ꯈꯪꯗꯅ ꯌꯦꯡꯕꯗ ꯈꯨꯂꯥꯛꯄꯕꯨ ꯀꯔꯣꯝ ꯃꯥꯏꯀꯩ ꯇꯝꯕꯤꯔꯨꯒꯦ ꯃꯇꯝꯅ ꯑꯁꯨꯛ ꯐꯠꯇ꯭ꯔꯕ ꯀꯥꯟ ꯑꯁꯤꯗ?" ꯀꯥꯔꯣꯡꯅ, "ꯁꯨꯝꯗꯧꯕꯅꯤ꯫ ꯑꯩ ꯀꯔꯤꯒꯨꯝꯕ ꯈꯨꯗꯣꯡꯆꯥꯗꯕ ꯑꯃ ꯌꯥꯎꯗꯨꯅ ꯅꯈꯣꯏ ꯃꯤꯌꯥꯝꯒ ꯅꯥꯊꯩꯔꯨꯔꯦ꯫ ꯑꯗꯨꯕꯨ ꯍꯧꯖꯤꯛ ꯑꯩ ꯅꯈꯣꯏꯒꯤꯗꯃꯛꯇ ꯍꯜꯂꯛꯂꯤꯕꯁꯤꯗꯤ" ꯍꯥꯏꯗꯨꯅ ꯋꯥꯗꯨ ꯊꯣꯛ ꯊꯩꯗꯣꯛꯂꯒ ꯍꯥꯏꯔꯛꯏ꯫ ꯀꯨꯟꯖꯥ ꯃꯤꯌꯥꯝ ꯑꯗꯨꯁꯨ ꯃꯤꯄꯥꯏ ꯊꯄꯥꯏꯅꯔꯝꯕꯗꯨ ꯄꯨꯡꯐ ꯐꯈ꯭ꯔꯦ꯫ ꯑꯗꯨꯕꯨ ꯎꯔꯨꯝ ꯀꯧꯕ ꯀꯥꯡꯂꯨꯞ ꯑꯁꯤꯗꯤ ꯈꯨꯂꯥꯛꯄꯁꯤ ꯑꯃꯨꯛ ꯅꯧꯅ ꯇꯦꯛꯇ ꯀꯥꯏꯗꯨꯅ ꯍꯜꯂꯛꯄꯁꯤꯗ ꯃꯈꯣꯏꯗꯧꯗꯨ ꯁꯤꯠꯄꯅ ꯂꯣꯏꯈ꯭ꯔꯕꯅꯤ꯫ ꯃꯈꯣꯏꯗꯤ ꯍꯥꯟꯅꯗꯒꯤ ꯍꯧꯅ ꯈꯨꯜ ꯑꯁꯤꯕꯨ ꯃꯈꯣꯏꯅ ꯈꯨꯗꯨꯝ ꯆꯟꯅꯤꯡꯕꯒꯤ ꯃꯑꯣꯡꯗ ꯇꯧꯗꯨꯅꯇ ꯂꯥꯛꯂꯕꯅꯤ꯫ ꯍꯧꯖꯤꯛꯅ ꯃꯈꯣꯏꯅ ꯐꯠꯇ ꯂꯧꯁꯤꯡ ꯁꯤꯜꯂꯤꯕꯁꯤ ꯈꯨꯂꯥꯛꯄ ꯈꯨꯂꯥꯛꯄꯤꯁꯤꯕꯨ ꯃꯈꯣꯏꯅ ꯃꯥꯏꯊꯤꯕ ꯄꯤꯔꯤ ꯍꯥꯏꯔꯒ ꯃꯈꯣꯏꯕꯨ ꯄꯨꯂꯞ ꯃꯤꯅꯥꯏ ꯂꯩꯊꯪ ꯑꯣꯏꯍꯟ ꯃꯈꯣꯏꯒꯤ ꯃꯈꯥꯗ ꯊꯝꯕ, ꯇꯥꯃꯤꯌꯥꯊꯦꯜ ꯈꯨꯜ ꯑꯁꯤꯕꯨꯁꯨ ꯃꯈꯣꯏꯒꯤ ꯑꯣꯏꯕ ꯍꯥꯏꯕꯁꯤꯗꯅꯤ ꯎꯔꯨꯝ ꯀꯧꯕ ꯀꯥꯡꯂꯨꯞ ꯑꯁꯤꯅ ꯈꯜꯂꯤꯕꯁꯤ꯫ ꯐꯠꯈꯤꯗ꯭ꯔꯕ ꯃꯅꯨꯡ ꯂꯤꯆꯠꯅꯤ ꯃꯈꯣꯏꯅ ꯆꯠꯂꯤꯕ꯫ ꯅꯨꯡꯊꯤꯜ ꯅꯨꯃꯤꯠ ꯆꯞ ꯌꯨꯡꯕꯒꯤ ꯃꯇꯝ ꯌꯧꯁꯤꯜꯂꯛꯂꯕꯗ ꯂꯥꯏꯉꯝ ꯑꯗꯣ ꯃꯪꯒꯣꯜꯒꯤ ꯃꯆꯤ ꯑꯃꯗ ꯇꯨꯄꯛ ꯇꯥꯁꯤꯟꯅ ꯍꯤꯞꯂꯤꯕꯗꯨꯒꯤ ꯃꯅꯥꯛ ꯃꯥꯏꯀꯩ ꯇꯝꯅ ꯆꯨꯝꯊꯥꯡ ꯁꯤꯡꯉꯣꯏ ꯉꯥꯡꯉꯣꯏꯕ ꯑꯍꯜ ꯑꯗꯨ ꯆꯪꯉꯛꯂꯤ꯫ ꯃꯍꯥꯛꯀꯤ ꯂꯣꯏꯅꯕꯤ ꯑꯉꯥꯡ ꯑꯣꯏꯖꯔꯕꯁꯨ ꯂꯩꯃꯔꯦꯝꯕꯤ ꯑꯄꯤꯁꯅꯥ ꯑꯁꯤꯅ ꯀꯌꯥꯗ ꯋꯥꯅ ꯊꯧꯒꯜ ꯐꯪꯖꯔꯤꯕ, ꯃꯈꯣꯡ ꯃꯈꯨꯠ ꯏꯈꯦꯡ ꯂꯩꯕ ꯄꯨꯡꯇꯩ ꯇꯩ ꯑꯐꯧ ꯃꯁꯥ ꯃꯅꯝ ꯅꯝꯂꯁꯤ ꯐꯥꯎꯕ ꯂꯣꯏꯅ ꯇꯛꯊꯣꯛ ꯈꯣꯠꯇꯣꯛꯇꯅ ꯄꯨꯡꯂꯪ ꯂꯪꯂꯤꯗꯣ ꯍꯧꯖꯤꯛꯇꯤ꯫ "ꯂꯩꯃꯔꯦꯝꯕꯤ, ꯅꯅꯥꯏ ꯅꯄꯨꯅ ꯀꯧꯔꯤꯕꯁꯤ ꯇꯥꯔꯕꯗꯤ ꯑꯃꯨꯛꯇ ꯊꯣꯛꯄꯤꯔꯛꯎꯗꯣ꯫" ꯏꯃꯨꯡ ꯑꯁꯣꯝꯗꯒꯤ ꯄ꯭ꯔꯞ ꯄ꯭ꯔꯞ ꯆꯦꯟꯊꯣꯔꯛꯂꯤ꯫ "ꯀꯔꯤ ꯍꯥꯏꯕꯅꯣ ꯏꯄꯨ?" "ꯏꯁꯤꯡ ꯑꯏꯪꯕ ꯈꯨꯖꯥꯏ ꯑꯃꯈꯛꯇꯪ ꯄꯨꯊꯣꯔꯛꯎ꯫" "ꯍꯣꯏ ꯏꯄꯨ꯫" ꯑꯍꯜ ꯑꯁꯤꯅ ꯊꯛꯀꯗꯕ ꯑꯣꯏ ꯅꯤꯡꯗꯨꯅ ꯏꯁꯤꯡ ꯈꯨꯖꯥꯏ ꯑꯃ ꯄꯨꯊꯣꯔꯛꯂꯤ꯫ ꯑꯍꯜ ꯑꯗꯨꯅ ꯃꯈꯨꯠ ꯈꯨꯗꯣꯝꯗ ꯂꯨꯞꯂꯦ ꯍꯥꯏꯔꯒ ꯂꯥꯏꯉꯝꯒꯤ ꯃꯃꯥꯏꯗ ꯈ꯭ꯔꯤꯛ ꯈ꯭ꯔꯤꯛ ꯈꯤꯛꯁꯜꯂꯤ꯫ ꯂꯥꯏꯉꯝ ꯃꯃꯤꯠ ꯃꯅꯥ ꯈꯪꯁꯤꯡ ꯁꯤꯡꯉꯤ, ꯐꯨꯛ ꯍꯧꯒꯠꯂꯛꯏ꯫ ꯀꯔꯤ ꯃꯇꯧꯅꯣ ꯍꯥꯏꯗꯨꯅ ꯌꯦꯡꯕꯗ ꯑꯍꯜ ꯑꯗꯨꯅ ꯃꯅꯥꯛꯇ ꯈꯨꯖꯥꯏ ꯑꯃ ꯄꯥꯏꯔꯒ ꯏꯁꯤꯡ ꯈꯤꯛꯆꯜꯂꯝꯂꯤꯕꯗꯨ ꯎꯔꯦ꯫ "ꯑꯁ, ꯏꯄꯨ, ꯅꯁꯨꯅ ꯑꯁꯨꯛ ꯅꯨꯡꯉꯥꯏꯅ ꯇꯨꯝꯕꯁꯤꯗ ꯏꯄꯨ ꯀꯔꯤꯒꯤ ꯇꯨꯝꯕ? ꯈꯨꯜ ꯑꯁꯤꯒꯤ ꯅꯤꯡꯊꯧ ꯑꯃ ꯑꯣꯏꯔꯒ ꯅꯪ ꯑꯁꯨꯛ ꯊꯧꯁꯥꯗ꯭ꯔꯤꯕꯁꯤ ꯀꯔꯤꯒꯤꯅꯣ? ꯅꯍꯥꯛ ꯉꯔꯥꯡ ꯀꯗꯥꯏꯗ ꯆꯠꯂꯨꯏ, ꯀꯔꯤ ꯇꯧꯈꯤ ꯍꯥꯏꯕꯗꯨꯁꯨ ꯅꯄꯨ ꯑꯩꯅ ꯂꯣꯏꯅꯃꯛ ꯈꯪꯂꯦꯗꯣ꯫" "ꯀꯔꯝꯅ ꯈꯪꯂꯤꯕ ꯏꯄꯨꯗꯤ? ꯑꯩꯅ ꯍꯥꯏꯈꯤꯕꯁꯨ ꯂꯩꯇꯦ꯫" "ꯂꯣꯏꯅ ꯈꯪꯉꯤ꯫ ꯅꯪꯅ ꯉꯁꯥꯏ ꯇꯨꯝꯂꯤꯕꯅꯤ, ꯄꯣꯊꯥꯔꯤꯕꯅꯤ ꯍꯥꯏꯗꯨꯅ ꯇꯧꯔꯤꯕꯗꯣ ꯑꯩꯉꯣꯟꯗ ꯆꯣꯏꯔꯣꯟ ꯑꯣꯏꯅ ꯂꯣꯏꯅ ꯍꯥꯏꯗꯣꯔꯛꯂꯤꯕꯗꯨꯗꯤ ꯅꯪ ꯂꯥꯏ ꯑꯣꯛꯅꯕ ꯌꯥꯎꯔꯨꯔꯦ ꯅꯠꯇ꯭ꯔꯥ?" ꯂꯥꯏꯉꯝꯅ, "ꯑꯁ, ꯏꯄꯨꯁꯤꯃ ꯈꯪꯍꯟꯈ꯭ꯔꯦ꯫ ꯅꯠꯇ꯭ꯔꯒꯅ ꯃꯁꯤꯕꯨ ꯑꯃꯥꯏ ꯁꯤꯂꯣꯟ ꯆꯠꯄ ꯑꯃꯥꯏꯕ ꯑꯃ ꯑꯣꯏꯔꯕ ꯖꯥꯠꯂꯅꯤ? ꯃꯥꯡ ꯈꯪꯗ ꯍꯩꯇꯕ ꯑꯃꯠꯇ ꯍꯦꯛ ꯂꯩꯇꯦ꯫ ꯀꯔꯤ ꯍꯥꯏꯕ ꯏꯅꯤꯡꯊꯧꯒꯤꯗꯣ? ꯅꯅꯥꯏ ꯅꯄꯨ ꯑꯩꯁꯤꯕꯨ ꯏꯅꯤꯡꯊꯧꯒꯤ ꯊꯧꯒꯜ ꯐꯪꯖꯍꯟꯅꯤꯡꯗ꯭ꯔꯕ꯭ꯔꯥ? ꯏꯅꯤꯡꯊꯧꯒꯤꯗꯃꯛꯇ ꯅꯥꯏꯅꯄꯨ ꯑꯩ ꯊꯋꯥꯏ ꯈꯨꯕꯥꯛꯇ ꯍꯥꯞꯂꯕꯁꯨ ꯃꯇꯝ ꯄꯨꯝꯅꯃꯛꯇ ꯂꯦꯞꯀꯅꯤ꯫ ꯑꯗꯨꯒꯤ ꯅꯠꯇꯦꯗ ꯏꯄꯨ꯫ ꯅꯅꯥꯏ ꯑꯩꯅ ꯀꯅꯥꯁꯨ ꯈꯪꯍꯟ ꯇꯥꯛꯍꯟꯗꯅ ꯇꯧꯈ꯭ꯔꯤꯕ ꯆꯠꯈ꯭ꯔꯤꯕ ꯈꯣꯡꯆꯠ ꯑꯗꯨꯒꯤ ꯃꯇꯥꯡꯗ ꯏꯄꯨꯅ ꯈꯪꯉꯦ ꯍꯥꯏꯗꯣꯔꯛꯄꯁꯤꯗ ꯑꯩ ꯏꯄꯨꯁꯤ ꯀꯤꯖꯕ ꯑꯃ ꯌꯥꯎꯔꯛꯂꯦ, ꯆꯤꯡꯅꯕ ꯑꯃ ꯐꯥꯎꯔꯛꯂꯦ꯫ ꯑꯦ, ꯏꯅꯤꯡꯊꯧ, ꯑꯗꯨ ꯌꯧꯅꯗꯤ ꯈꯟꯖꯤꯟꯕꯤꯒꯅꯨ꯫ ꯅꯅꯥꯏ ꯅꯄꯨ ꯑꯩꯗꯤ ꯑꯩꯒꯤ ꯃꯄꯨ ꯑꯣꯏꯔꯤꯕ ꯅꯍꯥꯛꯅ ꯁꯣꯏ ꯉꯥꯝ ꯌꯥꯎꯕꯗ ꯀꯔꯝꯅ ꯌꯦꯡꯗꯨꯅ ꯂꯩꯕ ꯉꯝꯒꯅꯤ? ꯃꯤ ꯐꯣꯡꯁꯨ ꯈꯪꯅꯗ꯭ꯔꯤꯉꯩꯗ ꯑꯩ ꯋꯥꯐꯝ ꯑꯃꯇꯪ ꯏꯅꯤꯡꯊꯧꯒꯤ ꯃꯐꯝꯗ ꯁꯤꯟꯅꯖꯒꯦ꯫ ꯍꯥꯏꯕꯤꯌꯨ ꯏꯄꯨ꯫ ꯅꯍꯥꯛꯅ ꯉꯁꯤ ꯐꯥꯎꯕ ꯆꯦꯡ ꯂꯩꯗꯨꯅ ꯊꯦꯡꯈꯥꯡ ꯊꯦꯡꯈꯥꯡꯗ ꯍꯤꯡꯂꯛꯂꯤꯕꯁꯤ ꯑꯇꯩꯅ ꯅꯠꯇꯦꯀꯣ ꯏꯅꯤꯡꯊꯧ꯫ ꯑꯗꯨꯗꯤ ꯀꯔꯤꯅꯅꯣ ꯏꯄꯨ? ꯅꯍꯥꯛꯀꯤ ꯅꯄꯥ ꯑꯃꯥꯏꯕ ꯇꯣꯂꯦꯟꯃꯛꯅ ꯁꯤꯟꯅꯕꯤꯔꯝꯕ ꯅꯪꯒꯤ ꯅꯔꯥꯏꯕꯛ ꯃꯄꯥ ꯂꯥꯅ ꯀꯤꯔꯤꯕ ꯈ꯭ꯋꯥꯡꯁꯦꯠ ꯃꯆꯤ ꯑꯗꯨꯒꯤ ꯃꯄꯥꯜꯗꯒꯤ ꯉꯥꯛꯇꯅꯤ꯫ ꯃꯗꯨ ꯅꯪꯅ ꯍꯩꯅ ꯈꯪꯅ ꯁꯤꯡꯅ ꯆꯠꯀꯗꯕꯅꯤ꯫ ꯀꯔꯤꯒꯨꯝꯕ ꯀꯥꯟꯗ ꯅꯪꯅ ꯁꯥꯎꯅꯤꯡꯂꯤꯕꯅꯤ ꯍꯥꯏꯗꯅ ꯃꯗꯨꯒꯤ ꯈ꯭ꯋꯥꯡꯁꯦꯠ ꯅꯪꯅ ꯀꯣꯛꯁꯦꯠ ꯑꯣꯏꯅ ꯌꯦꯠꯂꯤꯕꯗꯣ ꯂꯪꯊꯣꯛꯄ ꯍꯧꯅꯗꯦ꯫ ꯏꯄꯨ, ꯅꯁꯨ ꯑꯩꯁꯨ ꯉꯔꯥꯡꯗꯤ ꯆꯞ ꯆꯥꯅ ꯑꯩꯒꯤ ꯏꯄꯥꯒꯤ ꯈ꯭ꯋꯥꯡꯁꯦꯠ ꯃꯆꯤ ꯑꯁꯤꯒꯤ ꯃꯇꯤꯛ ꯃꯌꯥꯏꯗꯨ ꯈꯪꯖꯔꯦꯗꯣ꯫ ꯅꯅꯥꯏ ꯑꯩꯅ ꯃꯃꯥꯡꯒꯤ ꯃꯇꯝꯗ ꯈꯪꯗ ꯍꯩꯇ ꯁꯤꯡꯗ ꯆꯠꯂꯨꯕꯅ ꯑꯋꯥꯕ ꯀꯣꯡꯒꯥꯏ ꯀꯌꯥ ꯃꯥꯌꯣꯛꯅꯈꯤꯕꯅꯤ ꯍꯥꯏꯕꯗꯨꯁꯨ ꯏꯁꯥꯅ ꯈꯟꯖꯔꯦ꯫ ꯑꯗꯨꯅꯤꯗꯅ ꯅꯤꯄꯥ ꯍꯥꯏꯕꯁꯤꯗꯤ꯫ ꯅꯅꯥꯏ ꯅꯄꯨꯒ ꯀꯔꯤꯒꯨꯝꯕ ꯋꯥ ꯈꯔ ꯄꯨꯛꯃꯦꯟ ꯄꯥꯎꯃꯤꯟꯅꯒꯗꯕ ꯌꯥꯝꯅ ꯂꯩꯔꯤ ꯏꯅꯤꯡꯊꯧ꯫ ꯌꯥꯔꯕꯗꯤ ꯈꯨꯜꯒꯤ ꯈꯣꯟꯖꯦꯜ ꯑꯁꯣꯝ ꯐꯥꯎꯕꯗꯪ ꯅꯄꯨꯒ ꯆꯠꯃꯤꯟꯅꯔꯨꯁꯤꯗꯣ꯫ ꯂꯥꯏꯉꯝ ꯑꯗꯨꯁꯨ ꯍꯔꯥꯎ ꯍꯔꯥꯎ ꯍꯧꯒꯠꯂꯤ꯫ ꯑꯇꯣꯞꯄ ꯅꯨꯄꯥꯁꯤꯡꯅ ꯈꯥ ꯂꯥꯏ ꯈꯪꯗꯅ ꯌꯨꯝ ꯀꯩ ꯑꯇꯣꯞꯄꯁꯤꯡ ꯑꯗꯨ ꯁꯥꯕ ꯂꯣꯏꯁꯤꯟꯅꯕ ꯍꯥꯏꯗꯨꯅ ꯍꯣꯠꯅꯔꯤ꯫ ꯂꯥꯏꯉꯝ ꯑꯁꯤꯒ ꯆꯨꯝꯊꯥꯡ ꯁꯤꯡꯉꯣꯏ ꯉꯥꯡꯉꯣꯏꯕ ꯑꯍꯜ ꯑꯁꯤꯒ ꯑꯋꯥꯡ ꯊꯪꯕ ꯈꯨꯜꯒꯤ ꯈꯨꯟꯖꯦꯜ ꯑꯁꯣꯝꯗ ꯑꯗꯨꯃꯛ ꯊꯣꯔꯛꯂꯝꯃꯤ꯫ ꯈꯨꯟꯖꯤꯜ ꯑꯗꯨꯗ ꯂꯦꯞꯂꯒ ꯂꯥꯏꯉꯝꯅ ꯃꯈꯨꯗꯣꯝꯕꯤ ꯊꯤꯜꯂꯒ, "ꯏꯄꯨ, ꯑꯥꯗꯒꯤꯁꯦ ꯎꯔꯣꯛ ꯊꯣꯡ ꯑꯃ ꯂꯩꯕꯅꯤ꯫ ꯃꯁꯤꯒꯤ ꯎꯔꯣꯛ ꯊꯣꯡ ꯑꯁꯤ ꯆꯍꯤ ꯌꯥꯝꯅ ꯀꯨꯏꯔꯕꯅꯤꯗ, ꯑꯩꯈꯣꯏꯅꯕꯨꯗꯤ ꯈꯔ ꯈꯖꯤꯛ ꯁꯦꯝꯖꯤꯜꯂꯦ ꯍꯥꯏꯕꯕꯨ ꯑꯩꯒꯤ ꯏꯄꯥ ꯇꯣꯂꯦꯟꯅ ꯁꯦꯝꯕꯤꯔꯝꯕ ꯑꯗꯨꯒꯨꯝ ꯆꯦꯛꯁꯤꯟꯅ ꯁꯦꯝꯕ ꯉꯝꯗ꯭ꯔꯦꯗ ꯏꯄꯨ꯫" ꯑꯍꯜ ꯑꯁꯤꯅꯗꯤ ꯈꯪꯉꯤ, ꯑꯋꯥꯡ ꯂꯣꯛꯆꯞ ꯑꯁꯤꯗ ꯀꯣꯜꯂꯤꯕ ꯈꯣꯏꯒꯨꯝ ꯑꯗꯨꯁꯨ ꯃꯃꯤꯠꯃꯛꯅ ꯎꯈ꯭ꯔꯕ, ꯊꯦꯡꯅꯈ꯭ꯔꯕ, ꯄꯨꯛꯃꯦꯟ ꯄꯥꯎꯃꯤꯟꯅꯔꯕꯅꯤꯅ꯫ ꯑꯍꯜ ꯑꯗꯨꯅ, ꯍꯥ, ꯏꯅꯤꯡꯊꯧ ꯂꯥꯏꯉꯝꯃꯨ, ꯅꯅꯥꯏ ꯅꯄꯨ ꯑꯩꯅ ꯀꯔꯤꯒꯨꯝꯕ ꯑꯃꯈꯛ ꯍꯪꯒꯠꯆꯒꯦꯗꯣ꯫ ꯅꯈꯣꯏꯒꯤ ꯈꯨꯜ ꯑꯁꯤꯒꯤ ꯑꯋꯥꯡ ꯃꯥꯏꯀꯩ ꯑꯁꯤꯕꯨꯗꯤ ꯊꯣꯏꯅ ꯍꯦꯟꯅ ꯅꯨꯡꯁꯥ ꯊꯤꯔꯒꯅꯨ꯫ ꯅꯍꯥꯛꯅ, ꯏꯁꯨ ꯅꯍꯥꯛꯅ ꯅꯨꯡꯁꯥ ꯊꯤꯒꯗꯕꯁꯦ ꯅꯣꯡꯄꯣꯛ ꯑꯃꯗꯤ ꯅꯣꯡꯆꯨꯞ ꯃꯥꯏꯀꯩ ꯇꯨꯡꯃꯥꯡ ꯑꯅꯤ ꯑꯁꯤ, ꯃꯁꯤꯗꯒꯤ ꯅꯍꯥꯛꯅ ꯃꯇꯝ ꯄꯨꯝꯅꯃꯛꯇ ꯆꯦꯛꯁꯤꯟꯒꯗꯕꯅꯤꯀꯣ꯫ ꯅꯄꯨ ꯑꯩꯅ ꯍꯥꯏꯒꯗꯕꯗꯤ, ꯈꯥ ꯑꯋꯥꯡꯗꯤ ꯈꯔ ꯃꯈꯩꯗꯤ ꯐꯔꯤ, ꯅꯣꯡꯄꯣꯛ ꯅꯣꯡꯆꯨꯞ ꯑꯁꯤ ꯅꯪꯒꯤ ꯅꯐꯝꯗ ꯀꯔꯤꯒꯨꯝꯕ ꯈꯔꯗꯤ ꯑꯀꯤꯕ ꯐꯪꯅ ꯇꯝꯃꯤ꯫ ꯃꯗꯨꯅ ꯅꯍꯥꯛ ꯆꯦꯛꯁꯤꯟ ꯐꯤꯔꯦꯞ ꯂꯧꯗꯕ ꯌꯥꯗꯕꯅꯤꯀꯣ, ꯏꯅꯤꯡꯊꯧ꯫ ꯑꯍꯜ ꯑꯁꯤꯅ ꯌꯥꯝꯅ ꯈꯪꯅ ꯈꯪꯅ ꯃꯑꯣꯡ ꯆꯨꯝꯅ ꯑꯃꯥꯏꯕ ꯑꯃꯅ ꯂꯥꯏ ꯌꯦꯡꯕꯒꯨꯝ ꯍꯥꯏꯔꯛꯄꯁꯤꯗ ꯂꯥꯏꯉꯝ ꯑꯗꯨ ꯍꯦꯟꯅ ꯍꯦꯟꯅ ꯊꯥꯖꯕꯁꯨ ꯍꯦꯟꯒꯠꯂꯛꯂꯝꯃꯤ ꯃꯃꯤ ꯆꯨꯝꯅ ꯑꯍꯜ ꯑꯗꯨꯅ ꯍꯥꯏꯔꯛꯄꯗꯨꯗ꯫ ꯃꯇꯝꯗꯤ ꯂꯦꯞꯄ ꯂꯩꯇꯅ ꯍꯧꯖꯤꯟꯈꯤ꯫ ꯅꯨꯃꯤꯠ ꯑꯁꯤꯒꯤ ꯌꯥꯆꯪꯂꯛꯄ ꯃꯇꯝ ꯑꯣꯏꯁꯤꯜꯂꯛꯂꯦ꯫ ꯌꯥꯆꯪꯂꯛꯄ ꯃꯇꯝ ꯑꯁꯤꯗ ꯂꯥꯏꯉꯝ ꯑꯗꯨꯗꯤ ꯃꯁꯥꯗꯣ ꯂꯥꯏꯆꯨꯔꯨꯕ ꯍꯥꯏꯕꯗꯨ ꯑꯣꯏꯕꯖꯥꯠꯅꯤ꯫ ꯀꯅꯥꯅꯁꯨ ꯈꯪꯗ꯭ꯔꯕꯁꯨ ꯃꯁꯥꯁꯦ ꯑꯣꯟꯅ ꯊꯣꯏꯅ ꯂꯩꯃꯥꯏꯁꯤꯗ ꯊꯥꯔꯣ ꯃꯥꯔꯣ ꯑꯣꯜꯂꯒ ꯈꯪꯖꯅꯤꯡꯕ ꯑꯃ ꯌꯥꯎꯔꯛꯂꯦ꯫ ꯆꯨꯝꯅ ꯐꯝꯗꯨꯅ ꯍꯤꯞꯇꯨꯅ ꯂꯩꯕꯁꯤꯅ ꯈꯥꯡꯕ ꯉꯝꯁꯤꯜꯂꯛꯇ꯭ꯔꯦ꯫ ꯇꯤꯂꯥꯏ ꯀꯨꯝꯕꯤ ꯆꯨꯕꯒꯨꯝꯅ, ꯂꯥꯏ ꯈꯨꯡꯒꯥꯏ ꯇꯧꯕꯒꯨꯝꯅ ꯃꯔꯦꯡ ꯃꯔꯦꯡ ꯃꯁꯥꯒꯤ ꯃꯐꯝ ꯈꯨꯗꯤꯡꯃꯛ ꯆꯠꯄ, ꯃꯊꯥ ꯃꯊꯥ ꯄꯣꯝꯕ ꯍꯧꯔꯛꯂꯦ꯫ ꯆꯨꯝꯊꯥꯡ ꯁꯤꯡꯉꯣꯏ ꯉꯥꯡꯉꯣꯏꯕ ꯑꯍꯜ ꯑꯗꯨꯕꯨ ꯀꯣꯏꯊꯤ ꯊꯤꯔꯛꯂꯝꯃꯤ꯫ ꯂꯥꯏꯉꯝ ꯃꯁꯥꯗꯣ ꯍꯣꯠꯅ ꯍꯣꯠꯅ ꯃꯊꯥ ꯃꯊꯥ ꯄꯣꯝꯈꯠꯂꯛꯄꯗꯨꯗ, ꯑꯗꯨꯕꯨ ꯃꯤꯀꯨꯞ ꯑꯁꯤꯗ ꯑꯍꯜ ꯑꯗꯣ ꯃꯈꯣꯏ ꯃꯌꯥꯝꯒꯤ ꯃꯔꯛꯇ ꯂꯩꯇ꯭ꯔꯦ꯫ ꯀꯗꯥꯏꯗ ꯆꯠꯈ꯭ꯔꯕꯅꯣ ꯍꯥꯏꯕꯗꯨ ꯈꯪꯂꯝꯗꯦ꯫ ꯂꯥꯏꯉꯝ ꯑꯗꯨꯗꯤ ꯈꯥꯡꯗꯨꯅ ꯂꯩꯕ ꯉꯝꯁꯤꯜꯂꯛꯇ꯭ꯔꯦ꯫ ꯃꯁꯥꯁꯦ ꯃꯊꯥꯡ ꯃꯊꯥꯡ ꯄꯣꯝꯅ ꯑꯀꯤꯕ ꯐꯪꯅ ꯍꯥꯀꯠꯆꯕ ꯀꯌꯥ ꯂꯣꯏꯅꯔꯛꯄꯗꯨꯗ ꯂꯥꯏꯉꯝꯅ, "ꯑꯩꯕꯨ ꯀꯝꯗꯧꯒꯅꯤ? ꯏꯄꯨ ꯑꯗꯨꯅ ꯀꯔꯣꯝꯗ ꯆꯠꯈ꯭ꯔꯕꯅꯣ? ꯃꯝꯁꯤꯜꯂꯛꯄ ꯃꯇꯝ ꯑꯁꯤꯗꯤ ꯍꯦꯜꯂꯤ꯫ ꯑꯩꯒꯤ ꯏꯁꯥꯁꯤꯗ ꯑꯁꯨꯝꯅ ꯇꯧꯔꯤꯕꯁꯤꯕꯨ ꯀꯔꯤꯅꯣ?" ꯈꯥ ꯋꯥꯡ ꯈꯪꯗꯅ ꯀꯣꯏꯆꯦꯟ ꯆꯦꯟ ꯀꯣꯏꯊꯤ ꯊꯤꯗꯅ ꯑꯍꯜ ꯑꯗꯨꯕꯨ ꯃꯍꯥꯛꯅ ꯈꯣꯡꯒꯨꯜ ꯂꯤꯔꯤ꯫ ꯑꯗꯨꯕꯨ ꯑꯍꯜ ꯑꯗꯨ ꯐꯪꯕ ꯀꯧꯕ ꯂꯩꯇꯦ꯫ ꯑꯍꯜ ꯑꯗꯨꯅꯗꯤ ꯈꯪꯗꯤ ꯈꯪꯂꯤꯕꯅꯤ, ꯑꯗꯨꯕꯨ ꯊꯤꯍꯟꯒꯦ ꯌꯥꯎꯅ ꯃꯍꯥꯛꯅ ꯀꯣꯏꯊꯤ ꯊꯤꯍꯜꯂꯤꯕꯅꯤ ꯂꯥꯏꯉꯝ ꯑꯗꯨ꯫ ꯃꯃꯩ ꯊꯪꯗꯗꯤ ꯂꯥꯏꯉꯝ ꯑꯗꯨ ꯄꯥꯝꯕꯩ ꯂꯩꯔꯛꯇꯗꯅ ꯃꯁꯥꯃꯛꯀꯤ ꯅꯧꯅ ꯁꯥꯈꯤꯕ ꯌꯨꯝ ꯑꯗꯨꯒꯤ ꯃꯥꯡꯒꯣꯜꯗ ꯊꯥꯔꯣ ꯃꯥꯔꯣ ꯂꯦꯡ ꯂꯦꯡ ꯆꯠꯅ ꯑꯣꯟꯕ ꯍꯧꯔꯛꯂꯦꯗꯣ, ꯆꯩꯅꯥꯈꯣꯜ ꯑꯗꯨ ꯈꯪꯕ ꯉꯝꯁꯤꯜꯂꯛꯇꯕꯗꯒꯤ꯫ ꯃꯇꯝ ꯑꯁꯤꯗ ꯏꯈꯪ ꯈꯪꯍꯧꯗꯅ ꯑꯍꯜ ꯑꯗꯨ ꯃꯈꯣꯏꯒꯤ ꯌꯨꯝꯒꯤ ꯌꯨꯝꯊꯛꯇꯨꯗꯒꯤ ꯐꯜ ꯂꯥꯎꯅ ꯆꯣꯡꯊꯈꯤ꯫ ꯈꯥ ꯌꯦꯅꯈꯥ ꯁꯣꯝꯗ ꯀꯅꯥꯁꯨ ꯎꯍꯧꯕ ꯑꯃꯠꯇ ꯂꯩꯔꯝꯗꯦ꯫ ꯀꯨꯝꯍꯩ ꯅꯨꯡꯉꯥꯏꯈ꯭ꯔꯦꯗꯀꯣ꯫ ꯑꯗꯨ ꯊꯥꯕ ꯌꯥꯗꯦ꯫ ꯃꯇꯥꯡ ꯑꯁꯤꯗ ꯑꯩꯅ ꯎꯜꯂꯁꯤ ꯅꯤꯡꯊꯧ ꯑꯣꯏꯔꯤꯕ ꯂꯥꯏꯉꯝ ꯑꯁꯤꯕꯨ ꯀꯟꯗꯕ ꯌꯥꯗꯕꯅꯤ꯫ ꯄ꯭ꯔꯞ ꯄ꯭ꯔꯞ ꯃꯍꯥꯛ ꯌꯥꯝꯅ ꯍꯥꯊꯨ ꯍꯥꯊꯨꯅ ꯊꯕꯛ ꯑꯃ ꯆꯠꯂꯨꯕꯒꯤ ꯃꯑꯣꯡꯗ ꯂꯥꯏꯉꯝꯒꯤ ꯃꯥꯏꯀꯩ ꯇꯝꯅ ꯆꯪꯁꯤꯔꯛꯂꯤ꯫ ꯂꯥꯏꯉꯝ ꯑꯣꯟꯅ ꯊꯣꯏꯅ ꯈꯪꯂꯤꯕꯗꯨ ꯑꯍꯜ ꯑꯗꯨꯅ ꯎꯔꯤ꯫ ꯃꯈ꯭ꯋꯥꯡ ꯀꯣꯜꯂꯤ ꯀꯣꯜꯂꯤ ꯃꯤ ꯀꯅꯥꯁꯨ ꯈꯪꯂꯣꯏ ꯎꯔꯣꯏꯗꯕꯒꯤ ꯃꯑꯣꯡꯗ ꯃꯆꯤꯜ ꯑꯗꯨꯗ ꯂꯥꯏꯁꯣꯜ ꯑꯃꯈꯛ, ꯂꯥꯏꯋꯥ ꯑꯃꯈꯛ ꯂꯥꯏꯉꯝꯅ ꯑꯣꯟꯊꯣꯏꯔꯤꯕꯗꯨꯒꯤ ꯃꯥꯏꯀꯩ ꯇꯝꯅ ꯀꯥꯝꯈꯤ꯫ ꯉꯥꯏꯍꯥꯛꯀꯤ ꯃꯇꯨꯡꯗ ꯑꯣꯟꯅ ꯊꯣꯏꯅ ꯂꯩꯔꯝꯕ ꯂꯥꯏꯉꯝ ꯑꯗꯨ ꯆꯞ ꯂꯦꯞꯈ꯭ꯔꯦ꯫ ꯅꯤꯡꯁꯥ ꯁꯣꯔ ꯃꯄꯤ ꯍꯣꯜꯂꯛꯂꯤ꯫ ꯆꯩꯅꯥꯈꯣꯜ ꯑꯃ ꯐꯪꯕꯒꯨꯝꯅ ꯃꯁꯥꯗ ꯑꯌꯣꯟ ꯑꯍꯩ ꯆꯟꯕꯒꯨꯝꯅꯗꯤ ꯇꯧꯔꯤ꯫ ꯑꯍꯜ ꯑꯗꯨꯅ ꯄ꯭ꯔꯞ ꯄ꯭ꯔꯞ ꯆꯪꯁꯤꯜꯂꯒ ꯂꯥꯏꯉꯝ ꯑꯗꯨꯕꯨ ꯍꯧꯒꯠꯄꯤ꯫ "ꯅꯤꯄꯥ ꯅꯈꯣꯏ ꯈꯔ ꯆꯪꯉꯛꯎꯅꯦ꯫ ꯉꯁꯥꯏ ꯃꯈꯩ ꯅꯈꯣꯏ ꯀꯤꯔꯦ ꯍꯥꯏꯗꯨꯅ ꯌꯦꯡꯂꯒ ꯂꯩꯔꯤꯕꯁꯤ ꯀꯔꯤꯒꯤꯅꯣ? ꯆꯪꯉꯛꯎ, ꯆꯪꯉꯛꯎ꯫" ꯂꯥꯏꯉꯝ ꯑꯗꯨꯕꯨ ꯃꯥꯡꯒꯣꯜꯒꯤ ꯃꯆꯤ ꯑꯃꯗ ꯐꯖꯅ ꯍꯤꯞꯍꯜꯂꯤ꯫ ꯑꯗꯨꯒ ꯑꯍꯜ ꯑꯁꯤꯅ ꯂꯥꯏꯉꯝꯒꯤ ꯃꯤꯍꯨꯜ ꯊꯧꯍꯨꯜ ꯑꯗꯨ ꯄꯥꯏꯗꯨꯅ ꯌꯦꯡꯉꯤ꯫ ꯃꯆꯤꯜ ꯑꯗꯨꯗꯤ ꯀꯅꯥꯁꯨ ꯈꯪꯍꯟ ꯎꯍꯟꯗꯅ ꯂꯥꯏꯉꯝꯒꯤ ꯃꯃꯥꯏ ꯃꯔꯥꯏꯕꯛ ꯇꯝꯅ ꯃꯍꯥꯛꯅ ꯂꯥꯏꯋꯥ ꯀꯌꯥꯗꯤ ꯀꯥꯝꯂꯤꯕꯅꯤ꯫ ꯂꯥꯏꯉꯝ ꯑꯁꯤꯕꯨ ꯋꯥꯈꯜ ꯃꯄꯨꯡ ꯐꯥꯅ ꯂꯥꯛꯅꯕ ꯍꯥꯏꯗꯨꯅ ꯑꯄꯤꯁꯅꯥꯅ ꯀꯞꯂꯒ, "ꯏꯄꯨꯕꯨ ꯉꯁꯥꯏꯗꯒꯤ ꯀꯗꯥꯏꯗ ꯆꯠꯄꯤꯔꯨꯒꯦ? ꯅꯁꯨ ꯑꯩꯈꯣꯏꯅ ꯈꯥ ꯂꯥꯏ ꯈꯪꯗꯨꯅ ꯊꯤꯕꯗ ꯏꯄꯨ ꯐꯪꯕ ꯀꯧꯕ ꯃꯔꯩꯇꯦ꯫" ꯍꯅꯨꯕꯁꯤꯅ, "ꯅꯄꯨ ꯑꯩꯗꯤ ꯀꯔꯤꯁꯨ ꯆꯠꯇꯦꯅ꯫ ꯊꯪꯅꯕ, ꯅꯈꯣꯏꯒꯤ ꯌꯨꯝꯊꯪꯅꯕꯁꯤꯗ ꯑꯗꯨꯃꯛ ꯀꯥꯒꯤ ꯀꯥꯆꯤꯜꯗ ꯍꯤꯞꯇꯨꯅ ꯇꯨꯝꯗꯨꯅ ꯏꯁꯥ ꯑꯁꯤ ꯏꯅꯝ ꯅꯝꯃꯤ ꯍꯥꯏꯗꯨꯅ ꯇꯨꯝꯃꯒ ꯂꯩꯕꯅꯤ꯫ ꯉꯔꯥꯡꯁꯨ ꯑꯍꯤꯡ ꯇꯨꯝꯗ꯭ꯔꯕꯗꯨꯗ꯫ ꯀꯔꯤꯁꯨ ꯇꯧꯔꯣꯏ, ꯀꯔꯤꯁꯨ ꯇꯧꯔꯣꯏ꯫ ꯅꯍꯥꯛꯀꯤ ꯅꯄꯨꯔꯣꯏꯕꯁꯤ ꯀꯔꯤꯒꯨꯝꯕ ꯇꯤꯟꯃꯨ ꯂꯩꯃꯨ ꯈꯔ ꯁꯥꯌꯣꯛ ꯃꯥꯌꯣꯛꯅꯔꯨꯗꯨꯅ ꯂꯥꯏꯆꯨꯕ ꯌꯥꯎꯗꯨꯅ ꯇꯧꯕꯅꯤ꯫ ꯍꯧꯖꯤꯛꯇꯤ ꯐꯔꯒꯅꯤꯗ꯫ ꯀꯔꯤꯁꯨ ꯇꯧꯔꯣꯏ" ꯍꯥꯏꯔꯝꯂꯒ ꯑꯍꯜ ꯑꯗꯨ ꯀꯨꯏꯅ ꯂꯩꯇꯦ, ꯐꯨꯛ ꯍꯧꯒꯠꯂꯒ ꯌꯨꯝꯊꯪꯅꯕꯒꯤ ꯌꯨꯝ ꯑꯗꯣꯝꯗ ꯑꯃꯨꯛ ꯆꯪꯈꯤ꯫ ꯄ꯭ꯔꯖꯥ ꯃꯤꯌꯥꯝꯁꯤꯡꯁꯨ ꯃꯑꯣꯡ ꯃꯇꯧ ꯑꯍꯜ ꯑꯁꯤ ꯈꯖꯤꯛꯇꯤ ꯆꯤꯡꯅꯕ ꯑꯃꯗꯤ ꯌꯥꯎꯔꯤ, ꯑꯃꯥꯏꯕ ꯑꯃ ꯑꯣꯏꯔꯝꯒꯗꯧꯔꯤꯕ꯭ꯔꯥ ꯍꯥꯏꯗꯅ꯫